ꯔꯤꯁꯤꯒꯤ ꯃꯅꯥꯛꯇ ꯆꯪꯂꯛꯏ꯫ ꯃꯅꯥꯛ ꯍꯦꯛ ꯌꯧꯔꯛꯄꯒ ꯈꯨꯗꯥꯡꯗꯨ ꯇꯥꯞ ꯄꯥꯏꯗꯨꯅ ꯆꯤꯡꯗꯨꯅ ꯐꯝꯍꯜꯂꯤ ꯃꯅꯥꯛꯇ꯫ "ꯕꯦ, ꯆꯥꯛ ꯂꯥꯝꯃꯦ꯫" "ꯀꯩ ꯆꯥꯅꯤꯡꯒꯦ? ꯑꯩ ꯁꯦꯝꯒꯦ꯫" "ꯀꯦꯁꯨ ꯀꯦꯔꯒ ꯀꯤꯆꯟꯗ ꯊꯥꯖꯤꯟꯕꯗꯤ ꯄꯥꯝꯃꯣꯏ꯫ ꯃꯄꯥꯟꯗ ꯆꯥꯔꯨꯗꯣꯏꯅꯤ꯫ ꯂꯣꯏꯁꯤꯜꯂꯣ꯫ ꯑꯗꯨꯒ ꯃꯄꯥꯟꯗ ꯊꯣꯛꯂꯣ꯫ ꯑꯩ ꯉꯥꯏꯔꯝꯒꯦ꯫ ꯇꯨꯃꯤꯟꯅ ꯊꯣꯛꯈꯤꯗꯣꯏꯅꯦ ꯑꯩꯗꯤ꯫" "ꯐꯥꯔꯗꯤ ꯑꯩꯗꯤ ꯀꯩꯗꯧꯒꯦ ꯌꯦꯡꯉꯨ꯫" ꯃꯈꯥ ꯇꯥꯔꯝꯗ꯭ꯔꯦ ꯔꯤꯁꯤ꯫ ꯍꯥꯏꯐꯦꯠ ꯅꯣꯛꯂꯝꯂꯒ ꯊꯣꯛꯈ꯭ꯔꯦ ꯀꯥ ꯑꯗꯨꯗꯒꯤ꯫ ꯂꯩꯅꯥꯁꯨ ꯅꯣꯛꯍꯧꯏ꯫ ꯂꯣꯏꯁꯤꯜꯂꯣ ꯍꯥꯏꯔꯝꯕ ꯑꯗꯨꯗ ꯔꯨꯝ ꯑꯗꯨꯗ ꯑꯃꯨꯛ ꯆꯪꯂꯛꯂꯒ ꯃꯤꯡꯁꯦꯜ ꯃꯥꯡꯗꯨꯗ ꯂꯦꯞꯄꯤ꯫ ꯃꯤꯡꯁꯦꯜꯗꯨꯗ ꯇꯥꯔꯤꯕ ꯃꯁꯥꯒꯤ ꯁꯛꯇꯝꯗꯨꯗ ꯑꯃꯨꯛ ꯌꯦꯡꯖꯗꯨꯅ ꯉꯥꯏꯍꯥꯛ ꯇꯨꯃꯤꯟꯅ ꯂꯩꯊꯣꯛꯏ ꯂꯩꯅꯥ꯫ ꯈꯟꯖꯩ ꯃꯊꯟꯇ, "ꯅꯨꯡꯁꯤꯕꯅ ꯑꯁꯨꯛ ꯃꯇꯤꯛ ꯃꯌꯥꯏ ꯂꯩꯔꯤꯕꯁꯦ ꯀꯔꯤꯒꯤꯅꯣ? ꯅꯨꯡꯁꯤꯕ ꯃꯥꯕꯨ ꯑꯗꯨꯃꯛ ꯅꯨꯡꯁꯤꯗꯨꯅ ꯊꯋꯥꯏ ꯍꯛꯆꯥꯡ ꯇꯣꯉꯥꯟ ꯇꯣꯉꯥꯟꯅ ꯂꯩꯍꯟꯈ꯭ꯔꯕꯁꯨ, ꯊꯋꯥꯏ ꯍꯛꯆꯥꯡ ꯑꯅꯤꯗꯨꯅ ꯄꯨꯟꯁꯤꯜꯂꯛꯄ ꯃꯇꯝꯁꯤꯗꯅ ꯑꯃꯨꯛꯀ ꯍꯦꯜꯂꯦ ꯅꯨꯡꯁꯤꯕ, ꯍꯦꯟꯃꯜꯂꯦ꯫ ꯃꯥꯡꯂꯝꯗ꯭ꯔꯤ ꯑꯗꯨꯉꯩ ꯅꯨꯡꯁꯤꯕ ꯆꯥꯡ ꯑꯗꯣ꯫ ꯑꯅꯧꯕ ꯄꯨꯟꯁꯤ, ꯑꯅꯧꯕ ꯃꯄꯣꯛ ꯑꯃ ꯑꯣꯏꯗꯨꯅꯁꯨ ꯊꯃꯣꯏꯅꯨꯡꯗ ꯊꯝꯈꯤꯕ ꯅꯨꯡꯁꯤꯕꯗꯨꯗꯤ ꯈꯦꯠꯅꯕ ꯂꯩꯔꯝꯗꯦ꯫ ꯗꯗꯥ, ꯅꯪꯁꯦ ꯌꯥꯝꯅ ꯅꯨꯡꯁꯤꯌꯦ꯫ ꯃꯒꯨꯟ ꯂꯩꯃꯟꯈ꯭ꯔꯦ ꯅꯪꯒꯤ ꯅꯨꯡꯁꯤꯕꯁꯦ꯫" ꯂꯩꯅꯥ ꯂꯣꯏꯁꯤꯟꯕ ꯂꯣꯏꯔꯒ ꯊꯣꯛꯂꯛꯂꯦ꯫ ꯒꯦꯠꯇꯒꯤ ꯈꯔ ꯂꯥꯞꯇꯛꯅ ꯈꯥꯝꯂꯝꯃꯤ ꯔꯤꯁꯤꯒꯤ ꯒꯥꯔꯤꯗꯨ꯫ ꯆꯪꯁꯤꯟꯗꯨꯅ ꯀꯥꯔꯛꯂꯒ ꯔꯤꯁꯤꯒꯤ ꯅꯥꯀꯟꯒꯤ ꯁꯤꯠ ꯑꯗꯨꯗ ꯐꯝꯊꯩ꯫ ꯍꯦꯛ ꯅꯨꯡꯁꯤꯕ ꯐꯥꯎꯈꯤꯕ ꯅꯨꯃꯤꯠꯇꯨꯗꯒꯤ ꯀꯣꯐꯤ ꯊꯛꯂꯨꯁꯤ, ꯑꯆꯥꯄꯣꯠ ꯆꯥꯔꯨꯁꯤ ꯍꯥꯏꯅ ꯔꯤꯁꯤꯅ ꯃꯦꯁꯦꯖꯇ ꯇꯣꯏꯅ ꯍꯥꯏꯈꯤꯕ, ꯅꯣꯡꯃꯇꯗꯤ ꯂꯩꯅꯥꯅ ꯌꯥꯈꯤꯗꯕꯗꯨ ꯉꯁꯤꯗꯤ ꯃꯁꯥꯅ ꯌꯥꯅ ꯔꯤꯁꯤꯒ ꯀꯣꯐꯤ ꯗꯦꯠ ꯆꯠꯀꯗꯧꯔꯦ꯫ "ꯗꯥꯏꯔꯤꯗ ꯉꯁꯤꯒꯤ ꯇꯥꯔꯤꯛ, ꯅꯨꯃꯤꯠ, ꯃꯇꯝ ꯏꯁꯟꯗ ꯌꯥꯗꯦ ꯉꯁꯤꯗꯤ꯫" "ꯀꯩꯒꯤ?" "ꯑꯩꯅ ꯀꯣꯐꯤ ꯊꯛꯎꯁꯦ, ꯑꯆꯥꯄꯣꯠ ꯆꯥꯔꯨꯁꯦ ꯍꯥꯏꯕꯗ ꯌꯥꯔꯤꯁꯦ ꯉꯁꯤꯅ ꯑꯍꯥꯟꯕꯅꯦ꯫ ꯔꯦꯀꯣꯔꯗ ꯊꯝꯗ ꯌꯥꯕ꯭ꯔꯥ? ꯁ꯭ꯄꯦꯁꯦꯜ ꯗꯦꯅꯦ꯫" "ꯁꯤꯈꯛ ꯅꯠꯇꯤꯌꯦ ꯑꯩꯅ ꯌꯥꯔꯤꯁꯦ, ꯂꯣꯏꯅ ꯌꯥꯈ꯭ꯔꯦ꯫" "ꯑꯗꯨꯗꯤ ꯑꯩꯈꯣꯏꯗ ꯆꯠꯄꯁꯨ ꯌꯥꯔꯕ?" "ꯌꯥꯔꯁꯤꯔꯥ ꯑꯗꯨꯁꯨ?" "ꯌꯥꯊꯣꯛꯂꯁꯦ꯫" ꯑꯁꯤ ꯍꯥꯏꯔꯒ ꯑꯅꯤꯗꯨ ꯄꯨꯟꯅ ꯅꯣꯛꯃꯤꯟꯅꯩ꯫ ꯁꯣꯝꯗꯅ ꯖꯦꯁꯤꯀꯥ ꯃꯃꯥꯒ ꯄꯨꯟꯅ ꯃꯆꯦꯒꯤ ꯔꯦꯟꯠ ꯌꯧꯔꯛꯂꯦ꯫ ꯀꯅꯥꯃꯠꯇ ꯂꯩꯕ ꯎꯗꯕꯗꯨꯗ ꯌꯨꯝꯕꯨꯗꯨ ꯀꯧꯔꯛꯏ꯫ ꯕꯤꯂꯥꯁꯤꯅꯤꯅ, "ꯏꯆꯦ! ꯏꯆꯦ! ꯀꯅꯥꯝꯇ ꯂꯩꯇꯕ꯭ꯔꯣ ꯌꯨꯝꯁꯤꯕꯣ?" "ꯍꯩꯃꯥ, ꯕꯤꯂꯥꯁꯤꯅꯤ, ꯅꯪ ꯂꯥꯛꯂꯤꯕ꯭ꯔꯣ?" "ꯍꯣꯏ ꯏꯆꯦ, ꯑꯩꯈꯣꯏ ꯂꯩꯅꯥ ꯑꯝꯇ ꯎꯅꯒꯦꯅ ꯂꯥꯛꯂꯤꯅꯤ꯫ ꯃꯥꯗꯤ ꯀꯗꯥꯏꯗꯅꯣ ꯆꯠꯅꯤꯅ ꯍꯧꯖꯤꯛꯇ ꯊꯣꯛꯈ꯭ꯔꯤꯅꯦ꯫" ꯖꯦꯁꯤꯀꯥ ꯁꯠ ꯍꯪꯂꯛꯏ, "ꯀꯅꯥꯒ?" "ꯑꯩꯒꯤ ꯏꯌꯥ ꯔꯤꯁꯤꯒ ꯆꯠꯃꯤꯟꯅꯈꯤꯕꯅꯦ꯫" ꯏꯌꯥ ꯔꯤꯁꯤ ꯍꯥꯏꯔꯛꯄꯗꯨꯗ ꯍꯪꯂꯛꯏ ꯕꯤꯂꯥꯁꯤꯅꯤꯅ, "ꯔꯤꯁꯤꯒ ꯁꯣꯝꯒꯗꯤ ꯀꯩ ꯊꯣꯛꯅꯒꯦ ꯍꯥꯏꯁꯤꯕꯣ?" "ꯑꯩꯒꯤ ꯍꯦꯛ ꯏꯕꯨꯡꯒꯤ ꯃꯆꯥꯅꯦ, ꯑꯩꯒꯤ ꯏꯌꯥ ꯑꯇꯣꯝꯕꯅꯦ꯫" "ꯑꯣ, ꯑꯩꯈꯣꯏꯗꯤ ꯂꯥꯞꯅ ꯂꯩꯕꯅꯤꯅ ꯈꯪꯗꯕꯅꯤꯅꯦ꯫ ꯁꯤꯗ ꯅꯣꯏꯗꯤ ꯂꯤꯂꯥ ꯐꯖ ꯐꯖꯕ ꯌꯥꯝ ꯁꯥꯟꯅꯔꯤꯖꯥꯠꯅꯤꯗꯅ꯫ ꯍꯥꯟꯅꯅ ꯂꯣꯏꯅ ꯈꯪꯅꯔꯝꯃꯦꯅꯦ ꯅꯣꯏꯗꯤ꯫" ꯖꯦꯁꯤꯀꯥꯅ, "ꯅꯨꯄꯤ ꯉꯥꯛꯇ ꯔꯦꯟꯁꯤꯗ ꯊꯝꯂꯒ ꯅꯨꯄꯥ ꯄꯪꯆꯪꯗ ꯆꯪꯍꯜꯂꯤꯁꯤ ꯀꯩꯒꯤꯅꯣ ꯏꯅꯦ? ꯁꯤꯕꯨ ꯌꯥꯕ꯭ꯔꯣ? ꯏꯅꯦꯒꯤ ꯏꯌꯥ ꯑꯣꯏꯔꯗꯤ ꯀꯨꯁꯤ ꯇꯧꯕ ꯌꯥꯕ꯭ꯔꯣ ꯃꯐꯝꯁꯤꯗ?" "ꯏꯕꯦꯝꯃ, ꯑꯩꯒꯤ ꯏꯌꯥꯅ ꯃꯐꯝꯁꯤꯗ ꯀꯨꯁꯤ ꯇꯧꯋꯦꯗꯤ ꯀꯅꯥꯅ ꯍꯥꯏꯔꯛꯏ? ꯃꯅꯦ ꯑꯩꯁꯨ ꯈꯪꯉꯤꯅꯦ, ꯏꯌꯥꯅ ꯂꯩꯅꯥꯒꯤ ꯋꯥꯔꯤ ꯂꯣꯏꯅ ꯁꯥꯏ ꯑꯩꯉꯣꯟꯗ꯫ ꯃꯁꯥ ꯃꯁꯥ ꯌꯥꯅꯅ ꯅꯨꯡꯁꯤꯅꯔꯦ ꯍꯥꯏꯕꯁꯨ ꯈꯪꯉꯤ꯫ ꯀꯩꯒꯤꯅꯣ ꯅꯃꯥ ꯅꯆꯥꯅ ꯑꯗꯨꯛ ꯁꯥꯎꯔꯤꯗꯨꯅ?" ꯕꯤꯂꯥꯁꯤꯅꯤꯅ, "ꯌꯥꯔꯦ ꯏꯆꯦ, ꯉꯁꯤꯗꯒꯤ ꯏꯆꯥꯗꯣ ꯄꯨꯖꯈ꯭ꯔꯒꯦ꯫ ꯃꯐꯝꯁꯤꯗ ꯊꯝꯖꯔꯔꯣꯏ꯫ ꯏꯆꯥ ꯃꯥꯡꯂꯒ ꯅꯣꯏ ꯅꯗꯥꯏꯇ ꯄꯨꯕ ꯉꯝꯂꯗ꯭ꯔꯣ? ꯔꯦꯟꯁ ꯍꯟꯕ ꯅꯠꯇ꯭ꯔꯦ ꯏꯆꯦꯒꯤꯁꯤꯗꯤ, ꯏꯔꯥꯡ ꯇꯧꯍꯟꯕꯅꯤ꯫ ꯅꯌꯥ ꯅꯨꯄꯥ ꯍꯦꯔꯣꯒꯨꯝꯕꯗꯨꯒ ꯃꯥꯟꯅꯔꯒ ꯏꯆꯥꯗꯣ ꯃꯥꯡꯍꯟꯅꯕ ꯁꯤꯟꯕꯗꯤ ꯌꯥꯔꯣꯏꯌꯦ꯫ ꯃꯇꯝꯅ ꯑꯁꯨꯛ ꯐꯠꯇ꯭ꯔꯀꯥꯟꯁꯤꯗ ꯀꯤꯕꯨ ꯀꯤꯅꯦ꯫" ꯈꯣꯟ ꯀꯜꯂꯛꯄꯗꯨꯗ ꯁꯥꯎꯔꯛꯂꯦ ꯔꯤꯁꯤꯒꯤ ꯃꯅꯦꯗꯨꯁꯨ꯫ "ꯍꯦ, ꯀꯩꯅꯣ ꯕꯤꯂꯥꯁꯤꯅꯤ, ꯃꯥꯡꯅꯕ ꯁꯤꯟꯕ ꯍꯥꯏꯗꯤ?" "ꯈꯨꯗꯣꯝꯕꯤ ꯊꯤꯜꯂꯒ ꯇꯥꯛꯇ꯭ꯔꯁꯨ ꯅꯁꯥꯅ ꯈꯪꯉꯣ꯫ ꯂꯥꯞꯅ ꯂꯥꯛꯑꯒꯅꯦ ꯃꯤ ꯈꯠꯅꯩ, ꯃꯃꯥ ꯍꯤꯡꯆꯥꯕꯤꯅꯤ ꯍꯥꯏꯅꯈꯤꯅꯤ꯫ ꯑꯣꯟꯁꯤꯟꯅꯕ ꯇꯜꯂꯤ꯫ ꯏꯆꯥꯒꯤ ꯃꯄꯤ ꯃꯔꯣꯜ ꯄꯨꯈ꯭ꯔꯒꯦ꯫ ꯔꯦꯟꯠꯀꯤ ꯁꯦꯟ ꯇꯣꯟꯕꯒ ꯂꯩꯕ꯭ꯔꯣ? ꯀꯌꯥꯅꯣ ꯄꯤꯖꯔꯝꯃꯒꯦ?" ꯋꯥꯉꯥꯡ ꯁꯉꯥꯡ ꯐꯖꯗꯕꯗꯨ ꯇꯥꯔꯒ ꯁꯥꯎꯗꯤ ꯌꯥꯝꯅ ꯁꯥꯎꯅꯤꯡꯂꯦ꯫ ꯑꯗꯨꯕꯨ ꯇꯞꯊꯩ ꯃꯅꯦꯗꯨ꯫ "ꯂꯩꯅꯥ ꯂꯥꯛꯂꯒ ꯃꯁꯥꯒꯤ ꯑꯌꯥꯕ ꯌꯥꯎꯔꯒ ꯄꯨꯒꯦꯁꯨ ꯑꯩꯅ ꯊꯤꯡꯕ ꯉꯝꯕ ꯅꯠꯇꯦ꯫ ꯑꯗꯨꯕꯨ ꯍꯧꯖꯤꯛꯀꯤ ꯑꯣꯏꯅꯗꯤ ꯑꯩꯅ ꯄꯨꯈ꯭ꯔꯣ ꯍꯥꯏꯕ ꯉꯝꯖꯗ꯭ꯔꯦ꯫ ꯃꯁꯥꯁꯨ ꯂꯩꯇꯦ꯫ ꯂꯦꯡꯉꯣ꯫ ꯍꯣꯔꯦꯟ ꯂꯥꯛꯑꯒꯅꯦ ꯑꯃꯨꯛ ꯂꯥꯛꯄꯤꯌꯨ꯫ ꯆꯪꯕꯒꯤ ꯑꯌꯥꯕ ꯄꯤꯖꯗꯦ꯫ ꯂꯦꯡꯉꯣ, ꯂꯦꯡꯉꯣ꯫ ꯍꯧꯖꯤꯛꯀꯤ ꯑꯣꯏꯅꯗꯤꯅꯦ ꯂꯦꯡꯉꯣ ꯏꯕꯦꯝꯃ꯫" ꯑꯁꯤ ꯍꯥꯏꯔꯒ ꯃꯈꯨꯠꯇꯨꯅ ꯒꯦꯠꯂꯣꯝꯗ ꯆꯠꯂꯣ ꯍꯥꯏꯅ ꯊꯤꯜꯂꯤ꯫ ꯑꯗꯨꯒ ꯃꯥꯟꯅꯕ ꯇꯟꯗꯨꯅ ꯏꯃꯨꯡꯗ ꯆꯪꯂꯛꯂꯦ꯫ ꯕꯤꯂꯥꯁꯤꯅꯤꯗꯤ ꯉꯥꯡꯍꯧꯔꯤ ꯁꯨꯃꯥꯡꯗꯨꯗ ꯂꯦꯞꯂꯒ, "ꯏꯆꯥꯒꯤ ꯃꯐꯤ ꯃꯔꯣꯟ ꯄꯨꯕꯗ ꯑꯌꯥꯕ ꯂꯧꯅꯤꯡꯉꯥꯏ ꯃꯔꯝ ꯂꯩꯇꯦ꯫ ꯅꯪꯅ ꯊꯤꯡꯕꯒꯤ ꯅꯇꯤꯛꯁꯨ ꯅꯠꯇꯦ꯫" ꯑꯁꯤ ꯍꯥꯏꯔꯒ ꯂꯩꯅꯥꯅ ꯂꯩꯔꯤꯕ ꯀꯥꯗꯨꯗ ꯀꯥꯈꯠꯂꯛꯂꯦ ꯃꯃꯥ ꯃꯆꯥꯗꯨ꯫ ꯔꯨꯝꯗꯨ ꯁꯣ ꯂꯣꯜꯂꯝꯃꯤ꯫ ꯆꯪꯕ ꯌꯥꯗ꯭ꯔꯕꯗ ꯎꯄꯥꯏ ꯂꯩꯇ꯭ꯔꯦ ꯃꯃꯥ ꯃꯆꯥꯗꯨ꯫ ꯕꯤꯂꯥꯁꯤꯅꯤꯅ, "ꯍꯧꯖꯤꯛꯃꯛ ꯀꯣꯜ ꯇꯧ, ꯅꯆꯦ ꯀꯗꯥꯏꯗ ꯂꯩꯒꯦ ꯍꯪꯉꯨ꯫" ꯖꯦꯁꯤꯀꯥꯁꯨ ꯔꯤꯁꯤꯒ ꯆꯠꯈꯤ ꯍꯥꯏꯕꯗꯨꯗ ꯈꯤꯇꯪꯗꯤ ꯈꯧꯇꯛ ꯆꯥꯔꯦ꯫ ꯃꯥꯅ ꯇꯧꯔꯨꯔꯤꯗꯨ ꯈꯜꯂꯒ ꯏꯀꯥꯏꯕ ꯐꯥꯎꯕꯒꯤ ꯃꯍꯨꯠ ꯃꯃꯥꯅ ꯍꯥꯏꯕꯗꯨ ꯏꯜꯂꯒ ꯀꯣꯜ ꯇꯧꯔꯛꯏ꯫ ꯁꯣꯝꯗ ꯑꯅꯤꯗꯨ ꯆꯥꯅꯕ ꯈꯔ ꯂꯩꯔꯒ ꯒꯥꯔꯤ ꯃꯅꯨꯡꯗ ꯑꯗꯨꯃꯛ ꯂꯝ ꯌꯦꯡꯕ ꯑꯣꯏꯅ ꯆꯠꯁꯤ ꯍꯥꯏꯅ ꯆꯠꯂꯤ꯫ ꯂꯩꯅꯥꯒꯤ ꯐꯣꯟꯗꯨ ꯔꯤꯁꯤ ꯉꯁꯥꯏꯗꯒꯤ ꯄꯥꯏꯗ꯭ꯔꯤ꯫ ꯀꯣꯜ ꯂꯥꯛꯄꯗꯨꯗ ꯈꯪꯅꯤꯡ ꯅꯤꯡꯁꯤꯡꯂꯛꯏ꯫ ꯄꯣꯀꯦꯠꯇꯒꯤ ꯂꯧꯊꯣꯛꯂꯒ ꯂꯩꯅꯥꯗ ꯄꯤꯔꯛꯏ꯫ ꯂꯥꯛꯂꯤꯕ ꯀꯣꯜꯗꯨ ꯀꯅꯥꯅꯣ ꯍꯥꯏꯕꯗꯤ ꯌꯦꯡꯈꯤꯗ꯭ꯔꯦ ꯔꯤꯁꯤ꯫ ꯂꯩꯅꯥ ꯐꯣꯟꯗꯨ ꯂꯧꯔꯒ ꯌꯦꯡꯕꯗ ꯖꯦꯁꯤꯀꯥ ꯑꯣꯏꯔꯝꯕꯗꯨꯗ ꯌꯦꯡꯂꯛꯏ ꯔꯤꯁꯤꯗ꯫ ꯑꯗꯨꯒ ꯁꯠ ꯄꯥꯏꯈꯠꯂꯛꯏ꯫ "ꯖꯦꯁꯤ꯫" "ꯆꯦ, ꯀꯥꯏ ꯆꯠꯂꯤꯅꯣ?" ꯂꯩꯅꯥꯗꯨ ꯃꯇꯝ ꯄꯨꯝꯅꯃꯛꯇ ꯇꯞꯊꯗꯨꯅ ꯋꯥ ꯉꯥꯡꯕꯅꯤ꯫ ꯑꯗꯨꯕꯨ ꯌꯥꯏ ꯌꯥꯏ ꯍꯥꯏꯗꯨꯅ ꯃꯅꯥꯎꯅꯨꯄꯤꯅ ꯑꯁꯨꯝ ꯍꯦꯟꯖꯤꯜꯂꯛꯄꯗꯗꯤ ꯁꯥꯎꯅꯤꯡꯂꯛꯂꯦ꯫ "ꯀꯩꯒꯤꯅꯣ?" "ꯏꯃꯥꯅ ꯍꯪꯉꯨ ꯍꯥꯏꯕꯩꯅꯦ꯫" "ꯑꯩ ꯊꯕꯛ ꯆꯠꯂꯤ, ꯍꯣꯔꯦꯟ ꯂꯥꯛꯂꯒ ꯋꯥꯔꯤ ꯁꯥꯁꯤ꯫" ꯁꯥꯎꯔꯞ ꯍꯥꯏꯔꯛꯄꯗꯨꯗ ꯖꯦꯁꯤꯀꯥꯗꯨ ꯁꯥꯎꯅꯤꯡꯂꯗꯨꯅ, "ꯔꯦꯟꯇꯅꯤ ꯏꯃꯥ ꯀꯥꯏꯒꯅ ꯂꯩꯔꯤꯁꯦ꯫ ꯏꯆꯦꯅ ꯇꯧꯔꯤꯗꯣ ꯑꯩꯈꯣꯏ ꯂꯣꯏꯅ ꯈꯪꯉꯤ꯫ ꯏꯃꯥꯅ ꯌꯥꯝꯅ ꯁꯥꯎꯔꯦ꯫" "ꯖꯦꯁꯤ, ꯆꯦꯆꯦ ꯅꯉꯣꯟꯗ ꯅꯣꯡꯃꯇ ꯑꯀꯟꯕ ꯋꯥ ꯉꯥꯡꯗꯕꯅꯤ꯫ ꯉꯥꯡꯕꯁꯨ ꯑꯩ ꯄꯥꯝꯗꯦ꯫ ꯅꯪ ꯑꯩꯒꯤ ꯏꯅꯥꯎꯅꯨꯄꯤꯅꯤ꯫ ꯑꯩꯒꯤ ꯈꯣꯡꯊꯥꯡ ꯈꯨꯗꯤꯡ ꯌꯦꯡꯁꯤꯟꯕꯒꯤ ꯃꯊꯧ ꯇꯥꯗꯦ꯫ ꯑꯗꯨꯒ ꯅꯪꯅ ꯑꯣꯏꯗꯕ ꯋꯥ ꯉꯥꯡꯕꯗꯨꯁꯨ ꯐꯠꯇꯦ꯫ ꯇꯧꯒꯅꯨ꯫" "ꯀꯩꯅꯣ ꯏꯆꯦ, ꯋꯥꯁꯦ ꯑꯃꯔꯣꯝꯗ ꯆꯠꯈ꯭ꯔꯦ꯫ ꯑꯩꯅ ꯍꯪꯂꯤꯁꯤꯗꯤ ꯆꯦꯆꯦꯒꯤ ꯂꯩꯐꯝꯗꯣ ꯍꯥꯏꯕꯅꯦ꯫ ꯀꯗꯥꯏꯗꯒꯤ ꯋꯥꯅꯣ ꯉꯥꯡꯂꯤꯗꯣ? ꯃꯤꯅ ꯉꯥꯡꯕꯁꯨꯅꯦ ꯄꯪꯊꯥ ꯊꯥꯖꯒꯅꯨ ꯆꯦ꯫ ꯍꯦꯛ ꯅꯅꯥꯎꯅꯨꯄꯤ ꯑꯩꯉꯣꯟꯗꯒꯤ ꯄꯨꯟꯁꯤ ꯇꯥꯡꯀꯛ ꯃꯇꯦꯛ ꯑꯃꯗ ꯊꯦꯡꯅꯕ ꯃꯤꯅꯅꯦ ꯍꯦꯟꯅ ꯂꯨꯝꯅ ꯂꯧꯕꯗꯨꯗꯤ ꯑꯩꯁꯨ ꯅꯨꯡꯉꯥꯏꯇꯦ꯫ ꯑꯩꯅ ꯏꯆꯦꯒꯤ ꯅꯨꯡꯁꯤꯅꯕꯗ ꯌꯥꯝ ꯌꯦꯠꯂꯦ, ꯀꯥꯏꯅꯅꯕ ꯁꯤꯜꯂꯦ ꯍꯥꯏꯕꯒ ꯆꯞ ꯃꯥꯟꯅꯩꯌꯦ ꯏꯆꯦꯒꯤ ꯋꯥꯗꯨꯗꯤ꯫ ꯖꯦꯁꯤ꯫" ꯔꯤꯁꯤ ꯂꯩꯅꯥꯗ ꯌꯦꯡꯉꯤ꯫ ꯖꯦꯁꯤꯀꯥꯅ ꯉꯥꯡꯂꯤꯕ ꯃꯌꯥꯝꯗꯨ ꯃꯥꯁꯨ ꯇꯥꯏ꯫ ꯑꯗꯨꯕꯨ ꯐꯥꯊꯔꯦ, ꯁꯥꯎꯅꯤꯡꯂꯁꯨ꯫ ꯆꯒꯠ ꯆꯒꯠ ꯃꯥꯟꯅꯕ ꯇꯜꯂꯗꯨꯅ ꯔꯤꯁꯤ ꯇꯞꯊꯕꯅꯤ꯫ ꯖꯦꯁꯤꯀꯥꯁꯨ ꯏꯀꯥꯏ ꯈꯪꯗꯈꯩ ꯃꯥꯅ ꯉꯝꯅꯕ ꯌꯦꯠꯄꯅꯤ꯫ ꯃꯆꯤꯟ ꯈꯨꯝꯂꯒ ꯌꯧ ꯌꯧ ꯇꯧꯗꯨꯅ ꯃꯤ ꯈꯠꯅꯕ ꯉꯝꯕ ꯅꯠꯇꯦ ꯂꯩꯅꯥꯗꯤ꯫ ꯋꯥ ꯉꯥꯡꯕꯗ ꯅꯣꯡꯃꯇ ꯈꯣꯟ ꯀꯜꯂꯒ ꯃꯤꯉꯣꯟꯗ ꯆꯩꯕꯁꯨ ꯇꯧꯗ꯭ꯔꯤ꯫ ꯑꯗꯨꯕꯨ ꯏꯪ ꯇꯞꯆꯕꯤ ꯃꯥꯒꯤꯁꯨ ꯃꯤꯅ ꯍꯦꯟꯖꯤꯟꯕ ꯌꯥꯗꯕ ꯑꯃꯗꯤ ꯂꯩ꯫ ꯃꯤꯅ ꯎꯁꯤꯠꯇꯕꯗꯤ ꯁꯨꯡꯌꯥ ꯌꯥꯗꯦ ꯂꯩꯅꯥ꯫ ꯆꯩꯔꯛꯏ ꯑꯃꯨꯛꯁꯨ ꯃꯅꯥꯎꯅꯨꯄꯤꯕꯨ ꯇꯞꯊꯅ ꯆꯩꯕꯅꯤ, ꯈꯣꯟ ꯀꯟꯅ ꯍꯥꯏꯔꯛꯄ ꯅꯠꯇꯦ꯫ "ꯖꯦꯁꯤ, ꯌꯥꯔꯦ, ꯉꯝꯅꯕ ꯃꯔꯩ ꯌꯦꯠꯂꯅꯨ꯫ ꯆꯦꯆꯦ ꯅꯪꯒ ꯁꯥꯎꯅꯕ ꯄꯥꯝꯗꯦ꯫ ꯇꯣꯛꯑꯣ ꯌꯥꯔꯦ꯫ ꯅꯪꯁꯨ ꯈꯜꯂꯒ ꯌꯦꯡꯉꯨ꯫ ꯅꯪꯅ ꯇꯧꯔꯤꯗꯣ ꯆꯨꯝꯃꯤ ꯂꯥꯜꯂꯤ ꯍꯥꯏꯕꯗꯣ꯫ ꯑꯩꯁꯦ ꯅꯪꯒꯤ ꯅꯆꯦꯅꯦ꯫ ꯑꯩꯉꯣꯟꯗ ꯑꯗꯨꯝꯅ ꯈꯣꯟ ꯀꯜꯂꯒ ꯋꯥ ꯉꯥꯡꯕꯗꯣ ꯍꯧꯅꯗꯦ꯫ ꯃꯤꯅ ꯇꯥꯔꯒ ꯅꯪꯕꯨ ꯊꯤꯅ ꯆꯩꯕꯤꯅꯤ꯫ ꯍꯜꯂꯣ ꯌꯨꯝꯗ ꯏꯃꯥꯒ꯫" ꯖꯦꯁꯤꯀꯥꯅ ꯋꯥ ꯉꯥꯡꯅꯔꯤꯉꯩ ꯕꯤꯂꯥꯁꯤꯅꯤꯅ ꯐꯣꯟꯗꯨ ꯃꯨꯟꯈ꯭ꯔꯦ꯫ ꯑꯃꯨꯛ, "ꯍꯩ, ꯅꯪ ꯑꯩꯅ ꯋꯥ ꯉꯥꯡ ꯑꯣꯏꯅ ꯉꯥꯡꯗꯕꯁꯤꯗ ꯑꯍꯜ ꯂꯃꯟ ꯌꯥꯝ ꯁꯥꯔꯦꯅꯦ꯫ ꯅꯪꯅ ꯁꯤꯗ ꯂꯩꯈ꯭ꯔꯒ ꯌꯨꯝ ꯀꯥꯎꯔꯤꯁꯤꯗꯤ ꯃꯔꯝ ꯌꯥꯝ ꯂꯩꯔꯦꯅꯦ꯫ ꯌꯥꯝ ꯊꯨꯅ ꯍꯜꯂꯛꯎ, ꯉꯥꯏꯔꯤꯕꯅꯤ ꯑꯩꯁꯦ꯫ ꯑꯩꯅ ꯍꯥꯏꯔꯤꯁꯤꯗ ꯍꯜꯂꯛꯇ꯭ꯔꯗꯤꯅꯦ, ꯅꯪꯒꯤ ꯅꯄꯥꯝ ꯇꯥꯡꯕꯗꯣ ꯑꯩꯅ ꯀꯩꯗꯧꯒꯦ ꯌꯦꯡꯉꯨ꯫ ꯅꯄꯤ ꯇꯥꯅꯤꯡꯗ꯭ꯔꯗꯤꯅꯦ, ꯍꯧꯖꯤꯛꯃꯛ ꯍꯜꯂꯛꯎ꯫" ꯑꯗꯨꯛ ꯀꯟꯕ ꯋꯥꯍꯩꯗꯨ ꯃꯃꯥ ꯃꯉꯣꯟꯗꯒꯤ ꯇꯥꯒꯅꯤ ꯍꯥꯏꯕ ꯊꯥꯖꯔꯨꯗꯦ꯫ ꯂꯩꯅꯥ ꯃꯄꯤ ꯏꯔꯥ ꯆꯦꯜꯂꯦ꯫ "ꯏꯃꯥ, ꯀꯩꯅꯣ ꯍꯥꯏꯔꯤꯗꯨꯕꯣ?" ꯔꯤꯁꯤ ꯒꯥꯔꯤꯗꯨ ꯈꯥꯝꯈ꯭ꯔꯦ꯫ ꯂꯩꯅꯥꯒꯤ ꯃꯇꯧꯗꯨꯗ ꯕꯤꯂꯥꯁꯤꯅꯤꯅ, "ꯅꯪ ꯍꯜꯂꯛꯀꯦ ꯍꯥꯏꯕ꯭ꯔꯥ, ꯍꯜꯂꯣꯏ ꯍꯥꯏꯕ꯭ꯔꯥ? ꯉꯁꯤꯒꯤ ꯅꯨꯃꯤꯠꯇ ꯅꯪ ꯑꯩꯅ ꯍꯥꯏꯕ ꯌꯥꯗ꯭ꯔꯗꯤꯅꯦ, ꯅꯄꯥꯗꯣ ꯑꯃꯨꯛ ꯍꯟꯅ ꯎꯕ ꯐꯪꯍꯜꯂꯣꯏ꯫ ꯃꯤꯒꯤ ꯌꯨꯝꯁꯤꯗꯅꯦ ꯑꯩ ꯌꯥꯝ ꯀꯨꯏꯅ ꯂꯩꯍꯟꯒꯅꯨ, ꯋꯥꯁꯨ ꯌꯥꯝ ꯉꯥꯡꯍꯟꯒꯅꯨ꯫" ꯑꯁꯤ ꯍꯥꯏꯔꯒ ꯐꯣꯟꯗꯨ ꯐꯠ ꯀꯛꯈ꯭ꯔꯦ꯫ ꯂꯩꯅꯥ ꯃꯤꯠꯂꯨ ꯑꯅꯤꯗ ꯄꯟꯗꯨꯅ ꯂꯩꯔꯝꯕ ꯃꯄꯤꯗꯨ ꯅꯥꯟꯊꯔꯛꯂꯦ꯫ ꯃꯈꯨꯠꯇꯨꯅ ꯁꯠ ꯁꯠ ꯅꯥꯟꯊꯣꯛꯂꯒ ꯔꯤꯁꯤꯗ ꯑꯣꯟꯁꯤꯜꯂꯛꯏ꯫ "ꯗꯗꯥ, ꯍꯜꯂꯁꯤ꯫ ꯀꯣꯟꯅ ꯆꯠꯂꯁꯤ꯫ ꯏꯃꯥꯅ ꯂꯥꯛꯇ ꯌꯥꯗ꯭ꯔꯦ ꯍꯥꯏꯔꯦ꯫" ꯔꯤꯁꯤ ꯐꯥꯒꯤ ꯇꯧꯔꯛꯏ꯫ ꯀꯩꯁꯨ ꯈꯪꯗꯕ ꯁꯥꯗꯨꯅ, "ꯑꯩꯅ ꯀꯣꯐꯤ ꯊꯛꯁꯦ ꯍꯥꯏꯔꯛꯂꯤꯁꯦ ꯀꯨꯏꯗꯤ ꯀꯨꯏꯔꯕꯅꯤ꯫ ꯁꯨꯡꯐꯪ ꯍꯦꯛ ꯐꯪꯗꯦ꯫ ꯐꯪꯂꯦꯅ ꯍꯔꯥꯎꯔꯒ ꯃꯄꯨꯡ ꯐꯥꯗꯅ ꯑꯃꯨꯛ ꯍꯜꯂꯁꯦ ꯍꯥꯏ꯫" ꯈꯖꯤꯛꯇꯪ ꯑꯣꯏꯁꯨ ꯅꯣꯛꯅꯕ ꯐꯥꯒꯤ ꯑꯣꯏꯅ ꯍꯥꯏꯔꯛꯄꯅꯤ꯫ ꯅꯣꯛꯁꯨ ꯅꯣꯛꯂꯛꯏ ꯂꯩꯅꯥ ꯈꯖꯤꯛꯇꯪ꯫ "ꯗꯗꯥꯒꯤ ꯅꯥꯛꯇ ꯑꯗꯨꯝ ꯂꯩꯗꯧ ꯂꯩꯔꯁꯤꯕꯣ? ꯍꯌꯦꯡꯋꯥꯏ ꯃꯌꯥꯝ ꯆꯠꯇꯧ ꯂꯩꯔꯦ꯫" ꯔꯤꯁꯤ ꯂꯩꯅꯥꯒꯤ ꯃꯃꯥꯏꯗꯨ ꯃꯈꯨꯠ ꯑꯅꯤ ꯆꯪꯅ ꯄꯥꯏꯗꯨꯅ ꯍꯥꯏꯔꯛꯏ꯫ "ꯐꯥꯒꯤ ꯇꯧꯕꯅꯦ, ꯀꯞꯆꯦꯠꯄꯤꯁꯤꯗꯤ꯫ ꯅꯅꯥꯎꯅꯨꯄꯤꯒ ꯅꯣꯏ ꯏꯃꯥꯗꯨꯒ ꯔꯤꯁꯤꯅ ꯐꯨꯕ ꯁꯣꯏꯔꯣꯏꯀꯣ?" "ꯌꯥꯗꯦ, ꯐꯨꯔꯨꯅꯨ꯫ ꯑꯩ ꯅꯠꯇꯕ ꯅꯨꯄꯤꯗ ꯁꯣꯛꯄ ꯌꯥꯔꯣꯏ꯫" ꯔꯤꯁꯤ ꯏꯊꯥ ꯊꯥꯖꯗꯕ ꯂꯩꯅꯥꯒꯤ ꯋꯥꯗꯨꯗ ꯈꯪꯍꯥꯏ ꯍꯥꯏꯔꯛꯏ꯫ "ꯀꯩꯑꯕ?" ꯂꯩꯅꯥ ꯅꯣꯛꯊꯣꯔꯛꯏ꯫ "ꯍꯜꯂꯁꯦ ꯍꯥꯏꯕ꯫" "ꯂꯝꯕꯤꯁꯤꯗꯅꯦ ꯊꯃꯣꯏꯒꯤ ꯕꯦꯇ꯭ꯔꯤꯁꯦ ꯗꯥꯎꯟ ꯆꯠꯍꯟꯒꯦ ꯈꯜꯂꯤꯔꯥ ꯅꯪꯒꯤꯁꯦ, ꯍꯥ?" "ꯗꯥꯎꯟ ꯆꯠꯂꯁꯨ ꯑꯩꯅ ꯆꯥꯔꯖ ꯇꯧꯗꯣꯏꯁꯤꯗꯤ꯫" ꯔꯤꯁꯤ ꯃꯃꯤꯠ ꯎꯏꯁꯤꯜꯂꯒ, "ꯑꯁ, ꯑꯉꯥꯡ ꯆꯩꯆꯥꯅꯤ꯫ ꯅꯪꯅ ꯑꯩꯁꯦ ꯁꯦꯝꯖꯤꯜꯂꯒ ꯉꯥꯎꯕ ꯍꯦꯜꯍꯟꯗꯧꯔꯦ꯫" ꯂꯩꯅꯥ ꯔꯤꯁꯤꯒꯤ ꯈꯨꯗꯥꯡꯗꯨꯗ ꯁꯦꯠ ꯊꯥꯏ꯫ "ꯆꯠꯂꯣ ꯗꯗꯥ, ꯁ꯭ꯇꯥꯔꯠ ꯇꯧꯔꯣ꯫" ꯑꯅꯤꯗꯨ ꯃꯃꯥꯏ ꯂꯩꯔꯛꯂꯦ꯫ ꯃꯃꯥ ꯀꯤꯕꯅ ꯂꯩꯅꯥ ꯍꯜꯂꯛꯄꯅꯤ꯫ ꯑꯅꯤꯗꯨꯅ ꯔꯦꯟꯇꯨ ꯌꯧꯔꯛꯄꯗ ꯄꯨꯡꯈꯥꯏꯃꯨꯛ ꯆꯪꯉꯤ꯫ ꯒꯥꯔꯤꯗꯨ ꯈꯥꯝꯕꯒ ꯂꯩꯅꯥ ꯁꯠ ꯀꯨꯝꯊꯔꯒ ꯔꯤꯁꯤꯒꯤ ꯁꯥꯏꯠꯂꯣꯝꯗ ꯂꯥꯛꯏ꯫ "ꯗꯗꯥ, ꯍꯜꯂꯣ, ꯅꯪ ꯍꯜꯂꯣ꯫" "ꯀꯩꯒꯤꯅꯣ? ꯍꯟꯒꯦꯔꯣꯏ?" ꯑꯁꯤ ꯍꯥꯏꯔꯒ ꯀꯨꯝꯊꯔꯛꯏ ꯃꯥꯁꯨ꯫ "ꯌꯥꯔꯣꯏꯌꯦ, ꯄ꯭ꯂꯤꯖ, ꯗꯗꯥ, ꯑꯩ ꯀꯤꯖꯩ꯫ ꯏꯃꯥ ꯌꯥꯎꯋꯦ, ꯍꯜꯂꯣꯕ꯫" ꯔꯤꯁꯤ ꯂꯩꯅꯥꯒꯤ ꯄꯥꯝꯕꯣꯝ ꯑꯅꯤꯗꯨꯗ ꯄꯥꯏꯔꯒ ꯊꯦꯝꯂꯛꯏ꯫ "ꯑꯩ ꯂꯩꯁꯤꯗꯤ꯫ ꯑꯩꯅ ꯍꯜꯂꯣꯏ ꯍꯥꯏꯁꯦ ꯅꯪ ꯀꯤꯗꯅꯕꯅꯦ꯫ ꯑꯩ ꯂꯩꯔꯒ ꯅꯪꯅ ꯀꯤꯗꯣꯏꯁꯦ ꯀꯅꯥꯅꯣ? ꯆꯪꯉꯁꯤꯔꯣ? ꯃꯤꯀꯤ ꯊꯤ ꯑꯣꯏꯒꯅꯨ ꯕꯦ꯫" ꯔꯤꯁꯤꯅ ꯑꯅꯝ ꯀꯟꯕ ꯍꯦꯟꯈꯤꯕꯅ ꯆꯪꯂꯛꯂꯦ ꯑꯅꯤꯗꯨ ꯒꯦꯠ ꯃꯅꯨꯡꯗ꯫ ꯑꯗꯨ ꯀꯤꯕ ꯃꯇꯧꯗꯨꯗ ꯔꯤꯁꯤ ꯂꯩꯅꯥꯗ ꯂꯦꯡꯀꯣꯜꯂꯛꯏ꯫ ꯂꯩꯅꯥ ꯈꯪꯄ꯭ꯔꯦꯛ ꯈꯪꯉꯤ꯫ ꯆꯠꯂꯝꯕꯗꯨ ꯂꯦꯞꯂꯒ ꯔꯤꯁꯤꯅ ꯀꯣꯜꯂꯤꯕ ꯃꯈꯨꯠꯇꯨ ꯊꯥꯗꯣꯛꯅꯕ ꯍꯣꯠꯅꯩ꯫ ꯀꯤꯗꯅꯕ ꯀꯣꯜꯂꯛꯂꯤꯕꯗꯨꯅ ꯍꯦꯟꯅ ꯂꯩꯅꯥꯅꯗꯤ ꯀꯤꯕꯅꯤ꯫ "ꯗꯗꯥ, ꯀꯩꯅꯣ? ꯊꯥꯗꯣꯛꯑꯣ꯫" ꯔꯤꯁꯤ ꯊꯧꯁꯥꯗꯦ꯫ "ꯆꯠꯂꯣ ꯑꯗꯨꯝ꯫" ꯍꯦꯟꯅ ꯑꯗꯨꯝ ꯆꯦꯠꯅ ꯀꯣꯟꯁꯤꯜꯂꯒ, ꯆꯤꯡꯂꯒ, ꯅꯝꯂꯒ ꯄꯨꯁꯤꯜꯂꯛꯂꯦ꯫ ꯁꯨꯃꯥꯡꯗꯨꯗ ꯂꯩꯔꯝꯃꯤ ꯔꯤꯁꯤꯒꯤ ꯃꯅꯦꯗꯨꯒ ꯄꯨꯟꯅ ꯃꯃꯥ ꯃꯆꯥꯗꯨ꯫ ꯔꯤꯁꯤꯅ ꯇꯧꯔꯛꯂꯤꯕ ꯃꯇꯧꯗꯨꯗ ꯖꯦꯁꯤꯀꯥꯗꯤ ꯆꯥꯛꯄꯗ ꯃꯊꯃꯣꯏꯗꯨ ꯃꯩꯁꯥ ꯐꯥꯎꯕꯒꯨꯝ ꯇꯧꯔꯦ꯫ ꯃꯃꯥꯁꯨ ꯑꯗꯨ ꯃꯉꯥꯏ ꯃꯃꯤꯠ ꯈꯥꯅ ꯌꯦꯡꯉꯤ꯫ ꯔꯤꯁꯤꯒꯤ ꯃꯅꯦꯗꯨꯗꯤ ꯅꯣꯛꯃꯤ ꯅꯣꯛꯃꯤ ꯇꯧꯏ꯫ ꯃꯌꯥ ꯑꯇꯣꯝꯕꯅ ꯇꯧꯔꯤꯗꯨ ꯃꯇꯤꯛ ꯆꯥꯏ ꯈꯟꯖꯩ꯫ ꯂꯩꯅꯥꯗꯤ ꯀꯤꯕꯒ ꯏꯀꯥꯏꯕꯒ ꯄꯨꯟꯁꯤꯟꯅꯈ꯭ꯔꯦ꯫ ꯔꯤꯁꯤꯒꯤ ꯂꯦꯡꯒꯣꯜꯂꯛꯂꯤꯕ ꯃꯈꯨꯠꯇꯨ ꯂꯧꯊꯣꯛꯏ꯫ ꯐꯠ ꯃꯈꯨꯠꯇꯨꯅ꯫ "ꯏꯃꯥ!" ꯍꯦꯛ ꯂꯧꯊꯣꯛꯄꯒ ꯁꯦꯀꯦꯟ ꯑꯃ ꯐꯥꯎ ꯐꯥꯔꯝꯈꯤꯔꯣꯏ, ꯔꯤꯁꯤ ꯑꯃꯨꯛꯀꯁꯨ ꯍꯥꯟꯅꯒꯨꯝ ꯂꯩꯅꯥꯒꯤ ꯂꯦꯡꯖꯨꯝꯗ ꯀꯣꯟꯁꯤꯜꯂꯤ꯫ ꯃꯤꯠ ꯑꯅꯤꯗꯨ ꯁꯨꯛꯂꯞ ꯇꯧꯅ ꯌꯦꯡꯂꯛꯏ ꯍꯟꯗꯛꯇꯤ ꯂꯩꯅꯥꯗ꯫ ꯇꯧꯒꯦ ꯌꯥꯎꯅ ꯇꯧꯔꯛꯄꯅꯤ ꯔꯤꯁꯤꯁꯨ꯫ ꯎꯁꯤꯠꯇꯕ ꯑꯣꯏꯅ ꯈꯟꯈ꯭ꯔꯦ ꯃꯃꯥ ꯃꯆꯥꯗꯗꯤ꯫ ꯕꯤꯂꯥꯁꯤꯅꯤ ꯂꯩꯅꯥꯒꯤ ꯃꯅꯥꯛꯇ ꯆꯪꯁꯤꯜꯂꯛꯏ꯫ ꯔꯤꯁꯤꯗ ꯑꯣꯟꯁꯤꯟꯗꯨꯅ ꯍꯥꯏꯔꯛꯏ, ꯑꯗꯨꯒ, "ꯀꯔꯤꯅꯣ ꯇꯧꯔꯤꯗꯣ?" ꯔꯤꯁꯤꯅ, "ꯆꯥꯛꯄ꯭ꯔꯣ?" "ꯍꯦ!" ꯂꯩꯅꯥ ꯔꯤꯁꯤꯒꯤ ꯃꯈꯨꯠꯇꯨ ꯂꯧꯊꯣꯛꯅꯕ ꯃꯨꯛꯂꯤ꯫ ꯕꯤꯂꯥꯁꯤꯅꯤꯅ, "ꯑꯍꯜ ꯑꯃ ꯂꯩꯔꯤꯁꯤ ꯎꯗꯕ꯭ꯔꯥ ꯅꯪ?" "ꯎꯏ꯫" "ꯎꯔꯒ ꯅꯪꯒꯤ ꯎꯁꯤꯠꯇ꯭ꯔꯤꯔꯣ, ꯍꯥ?" "ꯃꯥꯁꯦ ꯑꯩꯒꯤ ꯅꯨꯄꯤꯅꯦ꯫ ꯅꯣꯏ ꯀꯩ ꯑꯣꯏꯅ ꯎꯔꯨꯔꯒꯦ? ꯑꯩ ꯅꯨꯄꯤꯗ ꯀꯣꯟꯕꯅꯦ, ꯅꯊꯧꯔꯣ?" "ꯍꯦ, ꯃꯁꯤ ꯌꯦꯡꯉꯨꯅꯦꯍꯦ!" ꯖꯦꯁꯤꯀꯥ ꯐꯠ ꯆꯪꯁꯤꯜꯂꯛꯂꯒ, "ꯗꯥ ꯔꯤꯁꯤ, ꯅꯪꯒꯤꯁꯤꯗꯤ ꯈꯔ ꯍꯦꯟꯃꯟꯗ꯭ꯔꯣ?" "ꯀꯩꯅꯣ ꯍꯦꯟꯃꯜꯂꯤꯁꯦ?" ꯂꯩꯅꯥꯅ, "ꯗꯗꯥ, ꯕꯤꯂꯥꯁꯤꯅꯤ ꯂꯩꯅꯥꯗ ꯑꯃꯨꯛ ꯑꯣꯟꯁꯤꯜꯂꯛꯏ꯫ "ꯆꯠꯂꯣ, ꯅꯐꯤ ꯅꯔꯣꯟ ꯄꯨꯒꯗꯧꯗꯣ ꯄꯨꯔꯛꯑꯣ, ꯌꯨꯝꯗ ꯆꯠꯁꯤ꯫" ꯂꯩꯅꯥ ꯔꯤꯁꯤꯒꯤ ꯃꯈꯨꯠꯇꯨ ꯅꯝꯗꯨꯅ ꯊꯥꯗꯣꯛꯍꯟꯈ꯭ꯔꯦ꯫ ꯑꯗꯨꯒ ꯃꯃꯥꯗ ꯌꯦꯡꯗꯨꯅ ꯍꯥꯏꯔꯛꯏ, "ꯏꯃꯥ, ꯀꯩꯒꯤꯅꯣ? ꯑꯩꯒꯤ ꯊꯕꯛ꯫" ꯍꯥꯏꯕꯒ ꯂꯣꯏꯕ ꯅꯪꯗꯦ꯫ "ꯅꯪꯒꯤ ꯊꯕꯛꯅꯒ ꯂꯨꯕ ꯅꯠꯇꯦ꯫ ꯅꯪꯅ ꯑꯩꯁꯦ ꯑꯄꯣꯛꯄꯤ ꯅꯃꯥ ꯅꯠꯇꯦ ꯍꯥꯏꯅꯅꯦ ꯅꯨꯡꯁꯤꯕ ꯉꯝꯗ꯭ꯔꯁꯨꯅꯦ, ꯄꯣꯛꯇꯕꯤ ꯅꯃꯥ ꯑꯩꯅꯗꯤ ꯅꯪꯒꯤꯗꯃꯛ ꯌꯥꯝ ꯈꯜꯂꯤꯅꯦꯍꯦ꯫" ꯑꯁꯤ ꯍꯥꯏꯔꯒ ꯔꯤꯁꯤꯗ ꯄꯩꯔꯞ ꯌꯦꯡꯂꯒ ꯑꯃꯨꯛ ꯃꯈꯥ ꯇꯥꯔꯛꯏ꯫ "ꯅꯪꯅ ꯃꯐꯝꯁꯤꯗ ꯂꯩꯔꯒꯅꯦ ꯇꯧꯔꯤꯕ ꯃꯌꯥꯝꯁꯦ ꯑꯩꯈꯣꯏ ꯈꯪꯂꯣꯏ ꯍꯥꯏꯅꯁꯨ ꯈꯟꯒꯅꯨ꯫ ꯌꯥꯝ ꯉꯝꯃꯤ꯫ ꯏꯅꯥꯛ ꯈꯨꯟꯕ ꯃꯤꯁꯤꯡꯁꯦ ꯔꯦꯟ ꯁꯥꯜꯂ ꯁꯥꯜꯂꯒꯅꯦ ꯅꯨꯄꯤꯒꯤ ꯀꯥꯗ ꯅꯨꯄꯥ ꯍꯦꯛꯇ ꯆꯪꯍꯟꯕꯁꯤꯁꯨ ꯍꯧꯅꯕ꯭ꯔꯅꯦꯍꯦ? ꯍꯥꯏꯔꯨꯔꯒꯅ ꯏꯌꯥ ꯑꯇꯣꯝꯕꯅꯤ ꯀꯥꯏꯅ ꯑꯩꯈꯣꯏꯁꯦ ꯀꯩꯝꯇ ꯈꯪꯗꯕ ꯃꯤꯗꯧꯅ꯫" ꯂꯩꯅꯥꯅ, "ꯏꯃꯥ, ꯀꯩꯅꯣ ꯍꯥꯏꯗꯨꯕꯣ? ꯑꯩꯅ ꯀꯩ ꯇꯧꯈ꯭ꯔꯒꯦ? ꯃꯤꯕꯨ ꯂꯥꯟꯅ ꯎꯕꯁꯨ ꯐꯠꯇꯦ꯫" ꯕꯤꯂꯥꯁꯤꯅꯤꯅ, "ꯀꯩꯗꯧꯕꯒꯤ ꯈꯜꯂꯣꯏꯗꯣꯏꯅꯣ? ꯅꯨꯄꯥꯁꯤꯒ ꯃꯔꯤ ꯂꯩꯅꯕ ꯀꯌꯥꯝ ꯀꯨꯏꯔꯦ ꯅꯪ?" ꯍꯟꯗꯛꯇꯤ ꯂꯩꯅꯥꯅ ꯈꯨꯝꯗ꯭ꯔꯤꯉꯩ ꯔꯤꯁꯤꯅ ꯈꯨꯝꯂꯛꯏ꯫ "ꯅꯈꯣꯏꯗꯒꯤ ꯂꯥꯞꯅ ꯂꯩꯕ ꯃꯥꯒꯤꯗꯤ ꯑꯩꯅ ꯌꯦꯡꯁꯤꯜꯂꯦ꯫ ꯑꯁꯣꯏ ꯑꯉꯥꯝ ꯂꯩꯇꯅꯕ ꯆꯦꯛꯁꯤꯟꯅ ꯁꯦꯟꯅꯩ꯫ ꯃꯤꯉꯣꯟꯗ ꯅꯣꯡꯃꯗꯁꯨ ꯑꯀꯥꯏꯕ ꯂꯤꯆꯠ ꯆꯠꯇꯦ꯫ ꯑꯗꯨꯒ ꯅꯅꯥꯛꯇ ꯂꯩꯕ ꯅꯆꯥꯅꯨꯄꯤꯅ ꯇꯧꯔꯤꯕ ꯁꯦꯝꯖꯤꯟ ꯁꯥꯖꯤꯟꯕ ꯊꯕꯛ ꯃꯌꯥꯝꯗꯨꯗꯤ ꯃꯃꯥ ꯑꯃ ꯑꯣꯏꯅ ꯈꯪꯗ꯭ꯔꯤꯗꯨꯅ ꯀꯩꯒꯤꯅꯣ? ꯆꯩꯌꯨꯗꯅ!" "ꯍꯩ, ꯃꯁꯤ, ꯃꯁꯤ, ꯏꯆꯥꯅꯨꯄꯤ ꯅꯪꯅ ꯌꯦꯡꯁꯤꯟꯕꯒꯤ ꯃꯊꯧ ꯇꯥꯗꯦꯅꯦꯍꯦ꯫ ꯏꯆꯥ ꯋꯥꯔꯛꯄꯅꯤ, ꯅꯪ ꯋꯥ ꯉꯥꯡꯂꯛꯀꯅꯨ꯫" "ꯃꯥꯁꯦ ꯑꯩꯒꯤ ꯅꯨꯄꯤ꯫ ꯅꯪꯅ ꯃꯉꯣꯟꯗ ꯉꯥꯡꯕꯒꯤ ꯃꯊꯧ ꯇꯥꯗꯦ꯫ ꯅꯪꯁꯨ ꯋꯥ ꯉꯥꯡꯂꯛꯀꯅꯨ꯫" ꯕꯤꯂꯥꯁꯤꯅꯤ ꯃꯊꯕꯥꯛ ꯐꯨꯔꯗꯨꯅ ꯍꯥꯏꯔꯛꯏ꯫ "ꯍꯔꯦ, ꯍꯔꯦ, ꯉꯝꯕꯤꯗꯀꯣ! ꯃꯃꯥ ꯑꯩꯅ ꯄꯨꯈꯤꯕꯗ ꯅꯪꯅ ꯀꯩꯗꯧ ꯉꯝꯗꯣꯏꯕ?" "ꯄꯨꯈꯣ, ꯊꯤꯡꯉꯣꯏ꯫ ꯑꯗꯨꯕꯨ ꯔꯤꯁꯤꯅ ꯅꯨꯡꯁꯤꯔꯤꯁꯦ ꯃꯍꯥꯛꯅꯤ꯫ ꯅꯆꯥꯅꯨꯄꯤ ꯑꯅꯥꯀꯣꯟꯗꯥ ꯃꯥꯟꯕꯤꯁꯦ ꯅꯠꯇꯦ꯫ ꯅꯆꯥꯅꯨꯄꯤ ꯑꯇꯣꯝꯕꯤꯁꯦ ꯍꯥꯟꯅ ꯋꯥꯔꯣ꯫ ꯃꯆꯦ ꯋꯥ ꯉꯥꯡꯗꯕꯤꯁꯤꯗ ꯃꯥꯅ ꯑꯣꯏꯗ ꯄꯥꯗꯕ ꯃꯌꯥꯝ ꯍꯥꯏꯖꯤꯜꯂꯤꯁꯦ ꯔꯤꯁꯤꯅ ꯈꯪꯉꯣꯏ ꯍꯥꯏꯅ ꯈꯟꯒꯅꯨ꯫ ꯑꯗꯨꯒ ꯑꯃꯅ ꯔꯤꯁꯤ ꯆꯤꯟ ꯈꯔ ꯀꯜꯂꯦ꯫ ꯂꯦꯝꯗꯦꯁꯨ ꯍꯥꯏꯅꯤꯡ ꯍꯥꯏꯖꯧ, ꯊꯤꯅ ꯆꯩꯔꯛꯀꯅꯤ꯫" ꯖꯦꯁꯤꯀꯥ ꯁꯥꯎꯔꯛꯏ꯫ "ꯀꯩꯅꯣ ꯗꯥ ꯔꯤꯁꯤ? ꯑꯩꯅ ꯀꯩ ꯁꯦꯝꯖꯤꯟ ꯁꯥꯖꯤꯟꯒꯦ? ꯐꯦꯛ ꯑꯦꯀꯥꯎꯟ ꯑꯣꯏꯔꯝꯕꯁꯨ ꯌꯥꯏ ꯀꯩꯅꯣ꯫ ꯑꯩꯅ ꯑꯗꯨ ꯈꯪꯕ꯭ꯔꯣ? ꯋꯥꯗꯣ ꯑꯩꯗꯤ ꯏꯆꯦꯅ ꯇꯝꯕ ꯈꯛꯇꯅꯦ꯫ ꯑꯩꯉꯣꯟꯗ ꯂꯣꯏꯅ ꯂꯥꯟꯅ ꯎꯕꯁꯨ ꯅꯨꯡꯉꯥꯏꯇꯦ꯫" "ꯅꯪꯅ ꯁꯦꯝꯕ ꯐꯦꯛ ꯑꯦꯀꯥꯎꯟ ꯅꯠꯇ꯭ꯔꯣ? ꯍꯨꯔꯥꯟꯕ ꯃꯤꯗ ꯍꯨꯔꯥꯟꯕ ꯍꯥꯏꯗꯅ ꯃꯄꯨꯗ ꯍꯥꯏꯒꯗ꯭ꯔꯣ? ꯅꯪ ꯔꯤꯁꯤꯅ ꯄꯥꯏꯕ ꯑꯦꯀꯥꯎꯟ ꯃꯁꯛ ꯈꯪꯗꯕ ꯃꯤꯔꯣ?" ꯂꯩꯅꯥ ꯔꯤꯁꯤꯒꯤ ꯈꯨꯗꯥꯡꯗꯨꯗ ꯈꯖꯤꯛꯇꯪ ꯀꯤꯅ ꯃꯈꯨꯠꯅ ꯄꯥꯏꯔꯛꯏ꯫ "ꯗꯗꯥ, ꯇꯣꯛꯑꯣ ꯍꯥꯏꯕꯅꯦ꯫" "ꯁꯥ ꯀꯩꯒꯤ ꯃꯔꯛꯇ ꯂꯩꯗꯧ ꯁꯔꯨꯛ ꯗꯗꯥꯒꯤ ꯅꯥꯛꯇ ꯂꯩꯁꯦ꯫ ꯅꯝ ꯍꯥꯗꯨꯅ ꯅꯪꯕꯨ ꯄꯨꯅꯤꯡꯗꯦ꯫ ꯑꯩ ꯉꯁꯤꯒꯤꯗꯤ ꯆꯠꯂꯒꯦ꯫ ꯌꯨꯝ ꯌꯧꯔꯛꯄꯒ ꯀꯞꯆꯦꯠꯄꯤ ꯑꯣꯏꯈꯤꯅꯨ꯫ ꯗ꯭ꯌꯨꯇꯤ ꯂꯥꯛꯇꯕꯁꯨ ꯌꯥꯔꯣꯏ꯫ ꯁꯤꯗ, ꯃꯐꯝꯁꯤꯗ ꯂꯩꯕ ꯂꯩꯇꯕꯗꯨꯗꯤ ꯌꯥꯗꯦ꯫ ꯐꯠꯇꯕ ꯃꯤꯅ ꯐꯠꯇꯕꯁꯦ ꯌꯥꯝ ꯐꯠꯇꯕꯅꯤ꯫ ꯃꯤꯅ ꯂꯥꯟꯅ ꯎꯈꯤꯗꯧ ꯁꯔꯨꯛ, ꯕꯦꯝ, ꯌꯨꯝꯗ ꯍꯜꯂꯨ꯫" ꯂꯩꯅꯥ ꯈꯨꯝꯐꯝ ꯈꯪꯗ꯭ꯔꯦ꯫ ꯕꯤꯂꯥꯁꯤꯅꯤꯅ, "ꯆꯠꯂꯨ, ꯏꯃꯥꯅ ꯍꯥꯏꯔꯤꯁꯤ ꯌꯥꯎ ꯏꯕꯦꯝꯃ꯫ ꯅꯄꯥꯗꯣ ꯃꯁꯥ ꯌꯥꯝꯅ ꯁꯣꯜꯂꯕꯅꯤ꯫ ꯑꯗꯨꯒꯅꯦ, ꯋꯥꯐꯝ ꯑꯔꯨꯕ ꯑꯃꯁꯨ ꯈꯟꯅꯒꯗꯧꯅꯤ꯫ ꯌꯨꯝꯗ ꯆꯠꯁꯤ꯫" ꯔꯤꯁꯤꯒꯤ ꯃꯅꯦꯗꯨꯅ ꯍꯥꯏꯔꯛꯏ, "ꯂꯩꯅꯥ, ꯏꯌꯥꯒ ꯅꯪꯒꯒꯤ ꯃꯔꯤ ꯅꯦꯅꯦꯁꯨ ꯈꯪꯏ꯫ ꯍꯣꯏ, ꯅꯦꯅꯦꯅꯁꯨ ꯂꯥꯜꯂꯕ ꯃꯥꯜꯂꯤ꯫ ꯌꯨꯝꯁꯤꯗ ꯏꯌꯥ ꯆꯪꯍꯜꯂꯨꯕꯗꯣ ꯅꯨꯄꯤ ꯅꯈꯣꯏ ꯉꯥꯛꯇ ꯂꯩꯕꯅꯤ꯫ ꯃꯤꯅ ꯈꯪꯂꯒꯗꯤꯅꯦ, ꯐꯖꯕ ꯋꯥꯠꯂꯤ꯫ ꯂꯥꯟꯅ ꯂꯧꯕ ꯃꯤꯅ ꯃꯔꯣꯜ ꯑꯃ ꯌꯥꯝꯈꯠꯂꯛꯄꯅꯦ꯫" "ꯅꯦꯅꯦ, ꯃꯤꯒꯤ ꯃꯤꯠꯌꯦꯡꯗꯤ ꯑꯐꯕ ꯑꯃꯠꯇ ꯌꯦꯡꯗꯕꯅꯤ꯫ ꯑꯩ ꯀꯩꯁꯨ ꯈꯟꯗꯦꯗ꯫" ꯔꯤꯁꯤ ꯂꯩꯅꯥꯒꯤ ꯃꯀꯣꯛꯇ ꯑꯃꯨꯛꯇꯪ ꯅꯥꯟꯊꯕꯤꯔꯛꯏ꯫ "ꯆꯪꯉꯨ, ꯗꯗꯥ ꯍꯣꯔꯦꯟ ꯀꯣꯜ ꯇꯧꯔꯛꯀꯦ꯫ ꯃꯤꯋꯥ ꯂꯧꯔꯨꯅꯨꯀꯣ ꯕꯦꯝ꯫ ꯃꯍꯤꯛ ꯃꯌꯥꯝ ꯃꯔꯛꯇ ꯅꯪ ꯀꯨꯏꯅ ꯊꯝꯕ ꯌꯥꯗ꯭ꯔꯦ꯫ ꯂꯧꯕ ꯂꯥꯛꯑꯗꯧꯅꯤ꯫" "ꯍꯦ, ꯀꯩꯅꯣ ꯅꯪ ꯍꯥꯏꯗꯣ?" "ꯍꯩ, ꯈꯣꯟ ꯀꯜꯂꯛꯀꯅꯨ꯫" ꯃꯃꯤꯠꯇꯨ ꯁꯨꯛꯂꯞ ꯌꯦꯡꯂꯒ ꯔꯤꯁꯤ ꯃꯐꯝ ꯑꯗꯨ ꯊꯥꯗꯣꯛꯈ꯭ꯔꯦ꯫ ꯒꯦꯠꯇ ꯑꯜꯕꯤꯅꯥꯒ ꯒ꯭ꯔꯦꯁꯤꯒ ꯊꯦꯡꯅꯩ꯫ ꯍꯟꯅ ꯌꯦꯡꯂꯝꯗꯦ ꯑꯅꯤꯗꯨꯗꯁꯨ꯫ ꯒ꯭ꯔꯦꯁꯤ ꯃꯅꯤꯡ ꯍꯥꯏꯐꯦꯠ ꯂꯩꯊꯣꯛꯂꯒ ꯔꯤꯁꯤ ꯆꯠꯈ꯭ꯔꯤꯕꯗꯨꯗ ꯌꯦꯡꯉꯤ꯫ "ꯀꯩꯗꯧꯅꯔꯖꯥꯠꯅꯣ?" ꯑꯜꯕꯤꯅꯥꯅ, "ꯀꯅꯥ ꯀꯅꯥꯅꯣ ꯑꯥꯗ ꯂꯩꯔꯤꯁꯤꯅ?" ꯑꯅꯤꯗꯨ ꯆꯪꯂꯛꯂꯦ꯫ ꯂꯩꯅꯥꯒꯤ ꯃꯃꯥꯒ ꯖꯦꯁꯤꯀꯥꯒ ꯂꯩꯔꯝꯕꯗꯨꯗ ꯑꯅꯤꯗꯨ ꯁꯠ ꯁꯠ ꯌꯦꯡꯅꯩ꯫ ꯕꯤꯂꯥꯁꯤꯅꯤꯅ, "ꯅꯪ ꯍꯧꯖꯤꯛꯐꯥꯎ ꯑꯩꯅ ꯍꯥꯏꯔꯤꯁꯤ ꯌꯥꯗꯦꯅꯦ꯫ ꯂꯣꯏꯁꯤꯜꯂꯣ ꯆꯠꯁꯤ ꯍꯥꯏꯔꯤꯁꯤ ꯀꯅꯥꯗꯅꯣ?" ꯖꯦꯁꯤꯀꯥꯅ, "ꯏꯆꯦ, ꯌꯨꯝꯗꯒꯁꯦ ꯑꯝꯇ ꯆꯠꯅꯤꯡꯗ꯭ꯔꯕꯣ?" ꯂꯩꯅꯥꯅ, "ꯑꯩ ꯁꯨꯇꯤ ꯂꯧꯕ ꯌꯥꯔꯣꯏ, ꯀꯣꯟꯅ ꯂꯥꯛꯀꯦ꯫" ꯕꯤꯂꯥꯁꯤꯅꯤ ꯇꯞꯊꯔꯛꯏ꯫ "ꯏꯕꯦꯝꯃ, ꯏꯃꯥꯅ ꯍꯥꯏꯔꯤꯁꯦ ꯅꯪ ꯑꯝꯇꯗꯤ ꯌꯥꯎ ꯀꯩꯗꯧꯒꯦ? ꯅꯅꯥꯎꯅ ꯇꯧꯈꯤꯕ ꯑꯁꯣꯏꯕꯗꯣ ꯏꯃꯥ ꯈꯪꯏ꯫ ꯏꯃꯥꯅ ꯆꯩꯕꯅꯤ, ꯅꯅꯥꯎꯁꯨ ꯈꯪꯗꯦ ꯍꯥꯏ꯫ ꯅꯅꯥꯎꯗ ꯉꯥꯛꯇꯁꯨ ꯇꯥꯏꯅꯒꯅꯨ꯫ ꯅꯨꯄꯤ ꯅꯣꯏ ꯉꯥꯛꯇ ꯂꯩꯔꯒꯅꯦ, ꯏꯌꯥꯅꯤ ꯍꯥꯏꯗꯨꯅ ꯅꯨꯄꯥ ꯄꯥꯈꯪ ꯑꯃꯕꯨ ꯍꯦꯛꯇ ꯆꯪꯍꯜꯂꯒꯅꯦ ꯎꯅꯕꯁꯤꯁꯨ ꯅꯨꯡꯁꯤꯅꯩ ꯍꯥꯏꯗꯨꯅꯁꯨ ꯐꯖꯕ ꯋꯥꯠꯄ꯭ꯔꯥ ꯈꯜꯂꯤ ꯏꯃꯥꯅ꯫ ꯑꯗꯨꯒꯤꯅꯦ ꯏꯃꯥꯅ ꯁꯥꯎꯗꯨꯅ ꯆꯩꯕꯅꯤ, ꯉꯥꯡꯕꯅꯤ꯫ ꯉꯁꯥꯏꯗꯒꯤ ꯏꯃꯥꯅ ꯍꯥꯏꯔꯤꯕ ꯃꯌꯥꯝꯗꯣ ꯅꯪ ꯁꯥꯎꯒꯅꯨ꯫ ꯈꯪꯅꯧ, ꯅꯈꯣꯏꯒꯤ ꯋꯥꯗꯨꯗꯅꯦ ꯏꯃꯥꯅ ꯌꯦꯠꯇꯦ꯫ ꯑꯗꯨꯕꯨ ꯅꯅꯥꯎꯗ ꯋꯥꯔꯧꯕꯗꯣ ꯇꯧꯒꯅꯨ꯫" ꯂꯩꯅꯥꯅ, "ꯋꯥꯔꯧꯗꯦ ꯏꯃꯥ, ꯌꯥꯔꯦ, ꯁꯤꯒꯤ ꯋꯥꯁꯤ ꯂꯣꯏꯁꯤꯜꯂꯁꯤ꯫" ꯇꯨꯃꯤꯟꯅ ꯂꯦꯞꯂꯤꯕ ꯔꯤꯁꯤꯒꯤ ꯃꯅꯦꯗ ꯑꯃꯨꯛ ꯑꯣꯟꯁꯤꯜꯂꯤ ꯕꯤꯂꯥꯁꯤꯅꯤ꯫ "ꯏꯆꯦ, ꯁꯥꯎꯅꯤꯡꯂꯨꯕꯒꯤ ꯈꯣꯟ ꯈꯔꯁꯨ ꯀꯟꯈ꯭ꯔꯦ꯫ ꯄꯨꯝꯅꯃꯛ ꯇꯣꯛꯂꯁꯤ꯫ ꯑꯉꯥꯡꯁꯤ ꯄꯨꯖꯈ꯭ꯔꯒꯦ꯫ ꯃꯄꯥꯅꯁꯨ ꯎꯅꯤꯡꯉꯤ ꯍꯥꯏꯍꯧꯋꯤ꯫ ꯃꯁꯥꯁꯨ ꯉꯝꯗꯕ ꯅꯣꯡꯃ ꯅꯣꯡꯃꯒꯤ ꯍꯦꯟꯖꯤꯜꯂꯛꯂꯦ꯫ ꯑꯗꯨꯒ ꯑꯩꯈꯣꯏ ꯏꯃꯨꯡꯒꯤ ꯑꯣꯏꯕ ꯋꯥꯐꯝ ꯑꯃꯇꯪꯁꯨ ꯈꯟꯅꯖꯔꯨꯒꯦ꯫" ꯔꯤꯁꯤꯒꯤ ꯃꯅꯦꯅ, "ꯂꯩꯅꯥ, ꯅꯄꯥ ꯃꯁꯥ ꯉꯝꯗꯦ ꯍꯥꯏꯕꯅꯤꯅ ꯆꯠꯂꯣꯅꯦ꯫ ꯅꯪꯒꯤ ꯊꯕꯛꯇꯨꯗꯤꯅꯦ, ꯌꯨꯝꯗꯒꯤ ꯂꯥꯛꯂꯁꯨ ꯌꯥꯏ꯫ ꯍꯣꯏ, ꯂꯝꯕꯨꯗꯤ ꯂꯥꯞꯄꯦ꯫ ꯑꯗꯣ ꯌꯥꯅ ꯌꯥꯅꯕ ꯑꯗꯨꯝ ꯁꯤꯟꯅꯕ ꯌꯥꯒꯅꯤ꯫ ꯅꯃꯥꯅ ꯍꯥꯏꯔꯤꯁꯤ ꯌꯥꯔꯣ꯫ ꯆꯠꯂꯣ, ꯅꯐꯤ ꯅꯔꯣꯜ ꯈꯔ ꯌꯦꯡꯂꯨꯔꯣ꯫" ꯂꯩꯅꯥ ꯆꯠꯅꯤꯡꯗ꯭ꯔꯕꯁꯨ ꯌꯥꯗ꯭ꯔꯦ꯫ ꯋꯥꯐꯝ ꯑꯔꯨꯕ ꯑꯃ ꯇꯥꯟꯅꯁꯤ ꯍꯥꯏꯕꯗꯨꯅ ꯀꯔꯤꯅꯣ ꯈꯟꯅ ꯃꯥ ꯆꯠꯅꯤꯡꯗ꯭ꯔꯁꯨ ꯆꯠꯂꯒꯦ ꯍꯥꯏꯅ ꯂꯦꯞꯂꯦ꯫ ꯔꯨꯝ ꯃꯅꯨꯡꯗꯅꯤ꯫ ꯒ꯭ꯔꯦꯁꯤ ꯇꯞꯅ, "ꯅꯅꯥꯎꯅꯨꯄꯤꯁꯦ ꯗꯥꯛꯐꯝꯒ ꯑꯝꯇ ꯇꯥꯕ ꯎꯗꯦ꯫ ꯀꯤꯟꯅ ꯈꯔ ꯊꯤꯟꯗꯠꯂꯨ ꯌꯥꯗ꯭ꯔꯣ? ꯅꯠꯇ꯭ꯔꯒ ꯃꯁꯝꯁꯦ ꯇꯞ ꯇꯥꯏ ꯄꯥꯏꯔꯒ ꯎꯔꯨ ꯎꯔꯨ ꯎꯪꯒꯦ ꯍꯥꯏꯗꯦꯅꯦ꯫" ꯑꯜꯕꯤꯅꯥꯅ, "ꯁꯛꯇꯥꯁꯤꯗꯪ ꯎꯕꯗꯅꯦ ꯐꯨꯅꯤꯡꯕꯅ ꯑꯩꯗꯤ ꯃꯔꯦꯡ ꯃꯔꯦꯡ ꯑꯦꯂꯔꯖꯤ ꯇꯧꯕꯒ ꯆꯞ ꯍꯦꯛ ꯃꯥꯟꯅꯩ꯫" ꯒ꯭ꯔꯦꯁꯤꯅ, "ꯃꯃꯥꯁꯤꯁꯨꯅꯤ, ꯐꯨ ꯍꯥꯏꯔꯗꯤꯅꯦ ꯐꯖꯅ ꯐꯨꯅꯤ꯫ ꯁꯤꯗꯅꯦ ꯑꯩꯅꯅꯦ ꯏꯟꯁꯄꯦꯛꯇꯔ ꯑꯃ ꯑꯣꯏꯅꯤꯡꯉꯤꯁꯦ꯫ ꯄꯋꯥꯔ ꯄꯥꯏꯅꯤꯡꯉꯦꯕ ꯁꯨꯝ ꯀꯥꯟꯗꯗꯤ꯫ ꯅꯣꯡꯃꯩꯗꯣ ꯁꯠ ꯍꯦꯛꯇꯒ ꯁꯠꯇꯣꯛꯂꯒꯅꯦ, ꯃꯀꯣꯛꯇ ꯀꯤꯠ ꯅꯝꯂꯒꯅꯦ, ꯅꯪ ꯃꯇꯨꯡ ꯃꯅꯥꯎ ꯇꯧꯕꯤꯗ꯭ꯔꯥ ꯀꯥꯏꯅ ꯍꯪꯅꯤꯡꯉꯦ꯫" ꯑꯜꯕꯤꯅꯥꯅ, "ꯇꯥꯅꯤꯡꯗꯦ ꯒ꯭ꯔꯦꯁꯤ, ꯅꯪ ꯉꯥꯛꯀ ꯇꯨꯃꯤꯟꯅ ꯂꯩꯌꯨ꯫ ꯂꯩꯅꯥ, ꯅꯪ ꯍꯜꯂꯛꯑꯔꯣꯏꯗ꯭ꯔꯣ?" ꯂꯩꯅꯥ ꯐꯃꯨꯡꯗꯨꯗ ꯇꯨꯃꯤꯟꯅ ꯐꯝꯂꯒ ꯍꯥꯏꯔꯛꯏ, "ꯍꯜꯂꯛꯀꯅꯤ꯫ ꯑꯩ ꯌꯨꯝꯗ ꯂꯩꯅꯤꯡꯗꯦ꯫ ꯕꯕꯥꯒꯤ ꯈꯜꯂꯒꯗꯤ ꯑꯩ ꯌꯨꯝꯗꯨꯗ ꯑꯗꯨꯃꯛ ꯂꯩꯅꯤꯡꯉꯤ꯫ ꯑꯗꯣ ꯑꯩ ꯃꯐꯝꯗꯨꯗ ꯂꯩꯔꯒꯅ ꯍꯦꯜꯂꯦ ꯑꯀꯤꯕ꯫" ꯑꯜꯕꯤꯅꯥꯅ, "ꯀꯩ ꯄ꯭ꯂꯥꯟꯅꯣ ꯁ꯭ꯋꯤꯆ ꯑꯅꯤꯁꯤꯅ ꯁꯤꯟꯅꯔꯒ ꯂꯥꯛꯂꯤꯁꯤꯕꯣ? ꯑꯩꯅꯅꯦ ꯑꯦꯟꯖꯦꯜ ꯄꯋꯥꯔꯒ ꯄꯥꯏꯕ ꯑꯣꯏꯔꯝꯃꯗꯤ ꯉꯁꯥꯏꯅ ꯈꯪꯂꯗꯧꯅꯦ꯫" ꯒ꯭ꯔꯦꯁꯤꯅ, "ꯅꯌꯨꯝ ꯆꯠꯂꯒꯅꯦ ꯑꯅꯝ ꯑꯍꯥ ꯆꯨꯔꯒ ꯂꯩꯒꯅꯨ꯫ ꯃꯣꯏꯅ ꯍꯦꯛꯇ ꯉꯝꯍꯟꯕ ꯌꯥꯕ꯭ꯔꯣ? ꯀꯩꯗꯧꯈꯤꯗꯣꯏꯅꯣ?" ꯖꯦꯁꯤꯀꯥꯗꯨ ꯀꯥꯗ ꯐꯠ ꯆꯪꯂꯛꯏ ꯇꯥꯟꯖꯥꯗꯨꯗ꯫ "ꯆꯦ, ꯂꯣꯏꯗ꯭ꯔꯤꯕꯣ? ꯊꯦꯡꯉꯦ꯫ ꯇꯥꯃꯣ ꯂꯣꯌꯣꯟꯕꯁꯨ ꯃꯄꯥꯟꯗ ꯂꯥꯛꯑꯒ ꯂꯩꯔꯦ꯫ ꯆꯠꯂꯁꯤ꯫" ꯖꯦꯁꯤꯀꯥꯗ ꯐꯠ ꯌꯦꯡꯂꯛꯏ ꯂꯣꯌꯣꯟꯕ ꯄꯜꯂꯛꯄꯗꯨꯗ꯫ "ꯇꯥꯃꯣ ꯂꯣꯌꯣꯟꯕꯗꯤ ꯀꯩꯒꯤ?" "ꯀꯩꯅꯣ, ꯊꯦꯡꯂꯀꯥꯟꯁꯤꯗ ꯀꯃꯥꯏꯅ ꯑꯣꯇꯣꯗ ꯆꯠꯇꯣꯏꯅꯣ? ꯏꯃꯥꯅ ꯀꯧꯔꯤꯅꯦ꯫ ꯂꯣꯏꯔꯕꯣ? ꯊꯣꯛꯑꯁꯤ꯫" ꯒ꯭ꯔꯦꯁꯤ ꯑꯃꯨꯛꯁꯨ ꯆꯤꯔꯣꯜ ꯇꯧꯔꯛꯏ꯫ "ꯅꯨꯄꯤ ꯅꯪ ꯅꯃꯤꯠ ꯅꯅꯥ ꯁꯤꯡꯅ ꯆꯠꯂꯨꯀꯣ꯫" ꯂꯩꯅꯥ ꯒ꯭ꯔꯦꯁꯤꯗ ꯌꯦꯡꯉꯤ꯫ ꯊꯣꯛꯂꯛꯂꯦ ꯂꯩꯅꯥꯗꯨ ꯏꯇꯟ ꯇꯟꯅ꯫ ꯂꯣꯌꯣꯟꯕꯒ ꯆꯠꯀꯅꯤ ꯈꯟꯕꯗꯨꯅ ꯍꯦꯟꯅ ꯇꯜꯂꯦ꯫ ꯃꯁꯥꯗꯨ ꯈꯖꯤꯛ ꯀꯤꯖꯕꯁꯨ ꯐꯥꯎꯏ꯫ ꯃꯔꯝꯗꯤ ꯆꯠꯃꯤꯟꯅꯗꯧꯔꯤꯕꯗꯨ ꯃꯃꯥ, ꯃꯅꯥꯎꯅꯨꯄꯤ ꯑꯣꯏꯔꯁꯨ ꯂꯩꯅꯥꯅ ꯊꯥꯖꯕ ꯃꯤꯁꯛ ꯑꯃꯠꯇ ꯌꯥꯎꯗꯦ꯫ ꯒꯦꯠ ꯐꯥꯎꯕ ꯃꯃꯥꯟꯅꯕꯤ ꯑꯅꯤꯗꯨꯁꯨ ꯌꯥꯎꯅ ꯊꯤꯟꯗꯣꯔꯛꯏ꯫ ꯃꯝꯂꯤ ꯃꯝꯂꯤ ꯇꯧꯔꯛꯂꯕꯅꯤ꯫ ꯂꯩꯅꯥ ꯒꯥꯔꯤꯗ ꯀꯥꯒꯦ ꯇꯧꯕꯒ ꯎꯔꯦ, ꯔꯤꯁꯤꯅ ꯂꯥꯞꯇꯛ ꯂꯩꯔꯤꯗꯨ ꯃꯉꯣꯟꯗꯁꯨ ꯌꯦꯡꯂꯝꯃꯤ꯫ ꯂꯩꯅꯥ ꯑꯀꯤꯕ ꯄꯨꯝꯕ ꯃꯥꯡꯈ꯭ꯔꯦ꯫ ꯃꯣꯃꯣꯟ ꯅꯣꯛꯂꯛꯏ ꯃꯥꯏꯊꯣꯡꯗꯨ꯫ ꯔꯤꯁꯤꯁꯨ ꯅꯣꯛꯃꯤ ꯅꯣꯛꯃꯤ ꯀꯥꯈꯠꯂꯨ ꯍꯥꯏꯅ ꯏꯪꯒꯤꯠ ꯄꯤꯔꯛꯏ꯫ ꯂꯩꯅꯥ ꯑꯀꯤꯕ ꯑꯃꯠꯇ ꯂꯩꯇ ꯒꯥꯔꯤꯗꯨꯗ ꯀꯥꯔꯛꯂꯦ꯫ ꯃꯃꯥꯡ ꯁꯤꯠꯇꯅ ꯃꯃꯥ ꯐꯝꯃꯤ, ꯃꯅꯤꯡꯗꯅ ꯖꯦꯁꯤꯀꯥꯒ ꯂꯩꯅꯥꯒ ꯇꯣꯡꯕꯅꯤ꯫ ꯒꯥꯔꯤꯗꯨ ꯁ꯭ꯇꯥꯔꯠ ꯍꯦꯛ ꯇꯧꯕꯒ ꯂꯩꯅꯥꯒꯤ ꯐꯣꯟꯗ ꯃꯦꯁꯦꯖ ꯑꯃ ꯂꯥꯛꯏ꯫ ꯂꯩꯅꯥ ꯁꯠ ꯍꯥꯡꯗꯨꯅ ꯌꯦꯡꯉꯤ꯫ ꯅꯪꯒꯤ ꯅꯃꯤꯅꯦ ꯗꯗꯥꯁꯦ, ꯀꯤꯒꯅꯨ, ꯅꯇꯨꯡ ꯏꯜꯂꯛꯀꯅꯤ꯫ ꯃꯤꯀꯨꯞ ꯑꯃꯗ ꯅꯪꯕꯨ ꯂꯥꯞꯅ ꯊꯝꯂꯣꯏ꯫ ꯅꯃꯤ ꯑꯣꯏꯗꯨꯅ ꯅꯇꯨꯡ ꯏꯜꯂꯛꯀꯦ꯫ ꯂꯩꯅꯥ ꯃꯦꯁꯦꯖꯇꯨ ꯄꯥꯔꯒ ꯈꯪꯍꯧꯗꯅ ꯃꯄꯤ ꯏꯔꯥ ꯆꯦꯜꯂꯛꯂꯦ꯫ ꯀꯤꯔꯨꯕꯅꯤ ꯌꯥꯝꯅ ꯉꯥꯏꯍꯥꯛꯇꯨꯗ꯫ ꯑꯗꯨꯕꯨ ꯍꯧꯖꯤꯛꯇꯤ ꯂꯣꯏꯅ ꯃꯥꯡꯈ꯭ꯔꯦ꯫ ꯑꯁꯨꯛ ꯅꯨꯡꯁꯤꯕ ꯔꯤꯁꯤꯒꯤ ꯃꯇꯧꯁꯤꯗꯤ ꯄꯥꯈꯠꯄ ꯐꯥꯎꯔꯛꯂꯦ꯫ ꯃꯥꯡꯈꯤꯒꯗ꯭ꯔꯥ ꯍꯥꯏꯅ ꯂꯝꯃꯈꯥꯡꯗ ꯄꯨꯟꯁꯤ ꯄꯣꯂꯣꯏ ꯐꯥꯎꯕ ꯅꯨꯡꯁꯤꯕꯤꯌꯨ ꯍꯥꯏꯅ ꯍꯟꯖꯤꯟ ꯍꯟꯖꯤꯟ ꯅꯤꯖꯔꯛꯂꯦ ꯃꯊꯃꯣꯏꯗ ꯂꯩꯅꯥꯒꯤ꯫ ꯅꯨꯡꯁꯤꯃꯟꯈ꯭ꯔꯦ, ꯊꯃꯣꯏ ꯄꯥꯊꯣꯛꯅ ꯅꯨꯡꯁꯤꯍꯜꯂꯦ꯫ ꯃꯊꯣꯡ ꯃꯔꯝ ꯈꯪꯗ ꯂꯝꯍꯦꯟꯕ ꯃꯥꯅ ꯉꯥꯎꯍꯜꯂꯦ꯫ ꯅꯨꯡꯁꯤꯕ ꯃꯇꯧ ꯎꯠꯂꯛꯄ ꯈꯨꯗꯤꯡ ꯄꯤ ꯇꯥꯈꯩ ꯅꯨꯡꯁꯤꯍꯟꯕꯁꯤꯕꯨ ꯍꯧꯅꯕ꯭ꯔꯥ? ꯍꯦꯟꯃꯟꯗ꯭ꯔꯥ ꯃꯥꯒꯤ ꯅꯨꯡꯁꯤꯕ ꯑꯁꯤꯗꯤ? ꯃꯌꯨꯝ ꯌꯧꯗ꯭ꯔꯤ ꯐꯥꯎꯕ ꯔꯤꯁꯤ ꯂꯩꯅꯥꯒꯤ ꯇꯨꯡ ꯏꯜꯂꯛꯏ꯫ ꯔꯤꯁꯤ ꯏꯟꯅꯔꯛꯏ ꯍꯥꯏꯕꯗꯤ ꯑꯇꯩꯗꯨꯅꯗꯤ ꯈꯪꯕ ꯅꯠꯇꯦ꯫ ꯒꯥꯔꯤ ꯃꯅꯨꯡꯗ ꯂꯣꯌꯨꯝꯕ ꯂꯩꯅꯥꯗ ꯉꯁꯤꯗꯤ ꯋꯥꯍꯩ ꯑꯃꯠꯇ ꯍꯥꯏꯔꯛꯇꯦ꯫ ꯋꯥꯔꯤꯁꯨ ꯄꯥꯛꯅ ꯁꯥꯟꯅꯗꯦ꯫ ꯃꯈꯣꯏꯗꯨ ꯇꯨꯃꯤꯟ ꯇꯨꯃꯤꯟ ꯑꯗꯨꯃꯛ ꯊꯧꯏ꯫ ꯁꯥꯟꯅꯔꯁꯨ ꯑꯇꯣꯞꯄꯒꯤ ꯑꯣꯏꯅ ꯁꯥꯟꯅꯩ꯫ ꯃꯑꯣꯡ ꯃꯇꯧ ꯑꯃ ꯏꯍꯣꯡ ꯍꯣꯡꯏ ꯉꯁꯤꯗꯤ꯫ ꯉꯁꯥꯏ ꯉꯥꯏꯍꯥꯛꯀꯤ ꯃꯃꯥꯡꯗ ꯆꯩꯈꯤꯕ, ꯉꯥꯡꯈꯤꯕ ꯃꯌꯥꯝꯗꯨꯒ, ꯍꯣꯡꯂꯛꯂꯤꯕ ꯃꯌꯥꯝꯗꯨꯒ ꯂꯩꯅꯥ ꯋꯥꯈꯜꯗ ꯀꯔꯤꯅꯣ ꯍꯥꯏꯅ ꯈꯟꯗꯕꯗꯤ ꯅꯠꯇꯦ꯫ ꯄꯨꯔꯥ ꯃꯝꯂꯦ ꯃꯈꯣꯏꯅ ꯃꯌꯨꯝ ꯌꯧꯔꯛꯄꯗꯨ꯫ ꯊꯣꯡꯒꯥꯟꯗ ꯒꯥꯔꯤꯗꯨ ꯍꯦꯛ ꯈꯥꯝꯕꯒ ꯂꯩꯅꯥꯗꯤ ꯍꯥꯟꯅ ꯆꯪꯈ꯭ꯔꯦ ꯀꯨꯝꯂꯒ ꯌꯨꯝꯗ꯫ ꯕꯤꯂꯥꯁꯤꯅꯤꯗꯨ ꯆꯩꯔꯛꯏ꯫ "ꯃꯁꯤ ꯌꯦꯡꯉꯨꯅꯦ, ꯌꯨꯝ ꯐꯥꯎ ꯊꯤꯟꯕꯤꯔꯛꯏꯕ ꯃꯤꯁꯤꯗ ꯋꯥꯍꯩ ꯑꯃ ꯐꯥꯎ ꯍꯥꯏꯔꯝꯗ꯭ꯔꯤꯁꯤꯕꯣ?" ꯂꯣꯌꯨꯝꯕꯅ, "ꯏꯃꯥ, ꯌꯥꯔꯦꯗ, ꯑꯩꯁꯨ ꯍꯜꯂꯒꯦ꯫ ꯑꯗꯣ ꯑꯍꯜ ꯊꯥꯔꯛꯄꯗꯣ ꯅꯤꯡꯊꯧꯀꯥꯕ ꯅꯨꯃꯤꯠꯇ ꯑꯣꯏꯅ ꯊꯥꯔꯛꯂꯒꯦ꯫ ꯍꯣꯏ, ꯍꯣꯏ, ꯅꯪꯁꯨ ꯆꯠꯂꯣ꯫ ꯑꯗꯨꯒꯅꯦ, ꯑꯩꯅ ꯍꯥꯏꯕꯗꯣ, ꯅꯪ ꯋꯥ ꯉꯥꯡꯅꯒꯅꯨꯀꯣ ꯁꯤꯗ꯫ ꯖꯦꯁꯤꯀꯥꯅ, "ꯇꯥꯃꯣ ꯂꯣꯌꯨꯝꯕ, ꯆꯥꯅꯕꯗꯤ ꯐꯖꯍꯜꯂꯧꯀꯣ꯫" ꯂꯣꯌꯨꯝꯕ ꯅꯣꯛꯏ꯫ ꯍꯣꯏꯗ, ꯍꯣꯏꯗ, ꯁꯅꯥ ꯏꯕꯦꯝꯃ, ꯂꯣꯌꯨꯝꯕꯒꯤ ꯊꯕꯛꯄꯨ ꯏꯆꯣꯞ ꯆꯣꯞꯅ ꯇꯧꯒꯗ꯭ꯔꯅꯦ? ꯃꯌꯥꯝꯗꯒꯤ ꯍꯦꯟꯅꯕ ꯁꯦꯜ ꯍꯩꯊꯔꯛꯂꯗꯧꯅꯤ꯫ ꯑꯔꯪ ꯑꯔꯥꯛꯇ ꯇꯥꯎꯖꯕꯤ, ꯁꯦꯜꯗ ꯉꯥꯎꯕꯤ ꯃꯃꯥ ꯃꯆꯥꯅꯤ꯫ ꯃꯤꯠ ꯊꯛꯀꯗꯕ ꯉꯥꯛꯇ ꯇꯧꯔꯛꯂꯗꯧꯅꯤꯅ ꯍꯔꯥꯎꯕꯗ ꯂꯣꯏꯖꯔꯦ꯫ ꯂꯩꯀꯥꯏ ꯃꯥꯡꯗ ꯅꯥꯄꯜ ꯇꯧꯗꯧꯔꯤꯕꯅꯤ, ꯃꯗꯨꯅ ꯆꯥꯎꯊꯣꯛꯆꯒꯗꯧꯔꯤꯕꯅꯤ꯫ ꯕꯤꯂꯥꯁꯤꯅꯤꯅ, "ꯑꯗꯨꯗꯤ ꯆꯪꯉꯒꯦꯀꯣ ꯏꯃꯥꯍꯣꯏꯁꯨ, ꯐꯖꯅ ꯍꯜꯂꯣ꯫" ꯊꯣꯡꯒꯥꯟꯗꯒꯤ ꯍꯟꯈ꯭ꯔꯦ ꯂꯣꯌꯨꯝꯕꯗꯨ, ꯌꯨꯝ ꯆꯪꯉꯝꯗꯦ꯫ ꯂꯣꯌꯨꯝꯕ ꯍꯟꯈꯤꯕꯗꯨ ꯔꯤꯁꯤ ꯎꯍꯧꯏ꯫ ꯍꯔꯤꯁꯅ, "ꯋꯥꯔꯤ ꯌꯥꯝ ꯅꯨꯡꯉꯥꯏꯕ ꯃꯥꯜꯂꯤꯗ, ꯅꯣꯛ ꯅꯣꯛꯇꯅꯒ꯫ ꯃꯣꯏ ꯃꯃꯥ ꯃꯆꯥꯁꯦ ꯐꯖꯅꯗꯤ ꯐꯠꯇꯕ ꯖꯥꯠꯅꯤ꯫" ꯔꯤꯁꯤꯅ, "ꯉꯁꯤꯃꯛ ꯍꯦꯛꯇ ꯆꯦꯜꯂꯁꯤꯔ ꯚꯥꯏ? ꯑꯩ ꯃꯥꯅ ꯌꯨꯝꯁꯤꯗ ꯂꯩꯕꯁꯦ ꯌꯥꯝ ꯄꯥꯈꯠꯂꯦ꯫" "ꯉꯥꯏꯈꯣꯗ, ꯉꯁꯤꯃꯛꯇꯤ ꯍꯦꯟꯃꯟꯗ꯭ꯔꯣ ꯅꯪꯁꯨ? ꯂꯩꯅꯥꯁꯨ ꯑꯉꯥꯡ ꯃꯆꯥꯃꯛꯇꯤ ꯅꯠꯇꯦ, ꯀꯩꯁꯨ ꯇꯧꯔꯣꯏ꯫ ꯃꯣꯏꯅ ꯍꯦꯛꯇ ꯄꯪꯇꯧ ꯇꯧꯕ ꯌꯥꯕ ꯅꯠꯇꯦ꯫ ꯑꯩꯈꯣꯏꯁꯨ ꯍꯜꯂꯁꯦ, ꯍꯣꯔꯦꯟ ꯑꯩ ꯀꯣꯜ ꯇꯧꯔꯒꯦ꯫" ꯑꯅꯤꯗꯨ ꯉꯥꯏꯍꯥꯛ ꯂꯩꯔꯝꯂꯒ ꯍꯜꯂꯛꯂꯦ꯫